ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯪ ꯏꯪ ꯂꯥꯎꯔꯕ ꯑꯌꯨꯛꯅꯤ, ꯅꯣꯡꯃꯁꯨ ꯃꯪꯂꯤ ꯃꯪꯂꯤ, ꯃꯂꯤꯌꯥꯒꯤ ꯅꯥꯃꯤꯕ ꯅꯨꯡꯁꯤꯠ ꯃꯍꯥꯛꯅ ꯅꯤꯡꯉꯣꯜꯒꯤ ꯅꯤꯡꯗꯨ ꯌꯩꯔꯕ ꯁꯣꯏꯖꯥꯏꯅꯔꯕ ꯁꯝꯂꯥꯡ ꯑꯗꯨ ꯂꯛꯅꯔꯤ꯫ ꯅꯨꯡꯁꯤꯠ ꯃꯍꯥꯛꯅ ꯐꯖꯩ, ꯅꯤꯡꯊꯤꯖꯩ ꯃꯐꯝ ꯑꯗꯨꯁꯨ, ꯄ꯭ꯔꯀꯤꯇꯤ ꯏꯃꯥꯒꯤ ꯈꯨꯁꯦꯝꯁꯦ ꯏꯪꯅ ꯅꯤꯡꯊꯤ, ꯏꯉꯥ ꯏꯉꯦꯜꯒꯤ ꯃꯇꯝ ꯑꯣꯏꯕꯅ ꯏꯃꯥꯏ ꯁꯣꯜꯂꯕ ꯂꯩꯀꯣꯟ ꯄꯨꯈ꯭ꯔꯤ ꯑꯊꯦꯟꯕ ꯃꯌꯥꯏ ꯑꯣꯏꯅ ꯊꯝꯕꯥꯜ ꯀꯧꯕꯤ ꯂꯩꯔꯥꯡ ꯃꯥꯁꯨ ꯈꯦꯝꯖꯣꯡ ꯈꯥꯗ ꯅꯤꯡꯊꯤꯅ ꯐꯨꯒꯥꯏꯅ ꯁꯥꯠꯂꯤ꯫ ꯆꯤꯡꯂꯦꯝꯕꯤ ꯃꯥꯅ ꯂꯦꯝꯂꯩ ꯉꯥꯕꯨ ꯐꯥꯔꯤꯗꯨ ꯃꯇꯥ ꯈꯔꯒ꯫ ꯂꯩꯁꯤꯅ ꯏꯇꯥ, ꯏꯅꯨꯡ ꯉꯥꯜꯂꯛꯂꯤ, ꯑꯩꯈꯣꯏꯅ ꯊꯣꯛꯂꯛꯏꯗꯣ ꯑꯃꯝ ꯑꯉꯥꯟ ꯖꯤꯝ ꯃꯇꯝꯗꯒꯤꯅꯤꯀꯣ꯫ ꯂꯦꯝꯂꯩ ꯉꯥꯁꯨ ꯇꯨꯡꯒꯣꯜ ꯄꯤꯛ ꯊꯟꯅ ꯌꯥꯎꯔꯤ꯫ ꯑꯁꯤ ꯌꯣꯜꯂꯒ ꯍꯣꯔꯦꯟ ꯅꯨꯃꯤꯗꯥꯡꯒꯤ ꯆꯔꯥ ꯐꯥꯎꯗꯤ ꯂꯩꯔꯅꯤ꯫ ꯌꯦꯡꯉꯣ ꯂꯦꯝꯂꯩꯁꯤꯡꯁꯤ, ꯄꯦꯡꯕꯥ, ꯉꯥꯀ꯭ꯔꯥ, ꯉꯥꯈꯥ, ꯉꯥꯛꯆꯧ, ꯇꯨꯡꯒꯣꯜ ꯑꯁꯤꯗ ꯂꯦꯡ ꯂꯦꯡ ꯆꯠꯂꯤꯁꯤ꯫ ꯆꯤꯡꯂꯦꯝꯕꯤꯅ ꯏꯇꯥ, ꯑꯗꯨꯗꯤ ꯍꯟꯅꯕ ꯇꯧꯔꯁꯤ꯫ ꯍꯧꯖꯤꯛ ꯍꯟꯈꯤꯕꯗ ꯂꯦꯝꯂꯩꯁꯤꯡ ꯑꯁꯤꯁꯨ ꯌꯣꯟꯊꯣꯛꯑꯃꯁꯤ꯫ ꯅꯣꯏꯒꯤꯗꯤ ꯃꯤ ꯌꯥꯝꯗꯕꯅꯤꯅ ꯈꯔ ꯁꯥꯐꯔꯝꯒꯅꯤꯗꯣ, ꯑꯩꯈꯣꯏꯒꯤꯗꯤ ꯑꯁ ꯍꯥꯏ ꯀꯥꯟꯅꯗꯦ꯫ ꯏꯃꯨꯡ ꯄꯨꯔꯤꯀꯥꯟꯗ ꯂꯩꯁꯥꯕꯤ ꯈꯨꯅꯤꯡ ꯀꯥꯏꯕꯗꯤ ꯍꯦꯛ ꯑꯣꯏꯔꯕꯅꯦ ꯑꯩꯁꯦ꯫ ꯈꯪꯗ꯭ꯔꯦꯗ, ꯅꯨꯡꯉꯥꯏꯕꯒꯥꯇꯣ ꯐꯪꯂꯔꯣꯏꯗ꯭ꯔꯥ? ꯏꯁ, ꯀꯅꯥꯅ ꯈꯨꯅꯤꯡ ꯀꯥꯏ ꯍꯥꯏꯔꯤꯕ ꯏꯇꯥꯗ? ꯑꯣ, ꯃꯈꯥ ꯂꯩꯀꯥꯏꯒꯤ ꯃꯨꯊꯤꯗꯣ ꯑꯩꯒ ꯈꯪꯅꯩꯗꯅ, ꯑꯗ ꯃꯥꯅ ꯑꯁꯨꯝꯅ ꯍꯥꯏꯔꯛꯏꯕ, ꯂꯩꯁꯥꯕꯤ ꯈꯨꯅꯤꯡ ꯀꯥꯏ, ꯑꯩꯅ ꯂꯧꯕꯤꯗ꯭ꯔꯕꯗꯤ ꯅꯪ ꯁꯤꯠꯂꯔꯣꯏ ꯍꯥꯏꯔꯤꯕ꯫ ꯍꯩꯃꯥ, ꯃꯥꯗꯤ ꯌꯦꯡꯗꯈꯩ ꯃꯤꯒꯤ ꯈꯨꯅꯤꯡꯗꯣ ꯑꯣꯏꯅ ꯌꯦꯡꯉ ꯃꯥꯜꯂꯦꯅꯦ꯫ ꯈꯪꯗꯦ, ꯌꯥꯔꯦ, ꯅꯌꯥꯗꯨ ꯍꯤꯒꯠꯂꯅꯨ, ꯆꯠꯂꯁꯤ ꯂꯥꯛꯑꯣ꯫ ꯃꯇꯥ ꯑꯅꯤꯗꯨ ꯃꯣꯡꯕ ꯃꯔꯥꯜ ꯌꯥꯏꯗ ꯍꯜꯂꯛꯂꯤ꯫ ꯂꯦꯝꯂꯩ ꯉꯥꯗꯨ ꯌꯣꯟꯊꯣꯛꯂꯝꯂꯒ ꯂꯩꯁꯤ ꯃꯥꯁꯨ ꯆꯪꯈ꯭ꯔꯦ꯫ ꯆꯤꯡꯂꯦꯝꯕꯤ ꯃꯥꯁꯨ ꯆꯪꯂꯛꯏ꯫ ꯃꯧꯄꯥ ꯁꯅꯥ ꯃꯇꯨꯝ ꯑꯗꯨ ꯃꯪꯒꯣꯜꯒꯤ ꯈꯣꯡꯇꯦꯟ ꯑꯗꯨꯗ ꯀꯣꯟꯗꯨꯅ ꯄꯂꯦꯝ ꯁꯛꯄꯤ ꯃꯁꯦꯝꯕꯨ ꯉꯥꯏꯗꯨꯅ ꯂꯩꯔꯝꯃꯤ꯫ ꯆꯤꯡꯂꯦꯝꯕꯤꯅ ꯏꯃꯨꯡ ꯄꯨꯕꯅꯤ, ꯃꯈꯣꯏ ꯑꯍꯨꯝ ꯈꯛꯇ ꯂꯩ꯫ ꯆꯤꯡꯂꯦꯝꯕꯤꯒꯤ ꯃꯄꯥ ꯆꯥꯎꯕ ꯑꯁꯤ ꯑꯍꯜ ꯑꯣꯏꯔꯛꯄꯅ ꯊꯕꯛ ꯏꯪꯈꯥꯡ ꯁꯨꯕ ꯅꯤꯡꯊꯤꯅ ꯉꯝꯗꯦ, ꯄꯣꯂꯥꯡ ꯈꯔ ꯁꯥꯗꯨꯅ ꯂꯩ꯫ ꯏꯆꯦ ꯍꯜꯂꯛꯄ ꯑꯩ ꯉꯥꯏꯔꯝꯃꯤꯅꯤ, ꯑꯩ ꯆꯥꯛ ꯂꯥꯝꯃꯤ꯫ ꯏꯆꯦ ꯍꯜꯂꯛꯏ, ꯆꯥꯛ ꯊꯣꯡꯕꯤꯔꯒꯦ꯫ ꯅꯪꯕꯨ ꯆꯥꯛ ꯌꯥꯝ ꯂꯥꯝꯃꯕꯣ? ꯍꯩꯃꯥ, ꯏꯆꯥ ꯍꯜꯂꯛꯂꯦꯗꯅ, ꯋꯥꯔꯝꯃꯅꯤꯅꯦ ꯏꯆꯥꯁꯦ꯫ ꯃꯔꯥꯏꯕꯛ ꯊꯤꯔꯕꯅꯤꯗꯀꯣ ꯏꯆꯥꯁꯦ, ꯀꯦꯅ ꯃꯧꯅ ꯂꯩꯖꯒꯗꯧ ꯃꯇꯝꯁꯤꯗ ꯏꯃꯨꯡ ꯄꯨꯗꯨꯅ ꯂꯩꯔꯦꯅꯦꯁꯦ꯫ ꯑꯁ ꯌꯥꯔꯦ, ꯁꯤꯗꯤ ꯀꯩꯁꯨ ꯋꯥꯗꯤꯌꯦ ꯁꯤꯒꯤꯕꯨ꯫ ꯑꯗꯣ ꯑꯩ ꯆꯥꯛ ꯊꯣꯡꯈꯤꯒꯦꯀꯣ꯫ ꯊꯣꯏꯕꯤ, ꯋꯥꯈꯜ ꯁꯣꯏꯔꯕꯤ, ꯇꯥꯏꯕꯪ ꯋꯥꯈꯜ ꯅꯤꯡꯊꯤꯅ ꯇꯥꯗ꯭ꯔꯕꯤꯅꯤ꯫ ꯊꯣꯏꯕꯤ ꯃꯆꯥ 3 ꯂꯩ, ꯅꯨꯄꯥ 2ꯅꯤ꯫ ꯃꯃꯤꯡꯅ ꯑꯆꯧꯕ ꯑꯃꯗꯤ ꯋꯥꯡꯊꯣꯏꯕ, ꯅꯨꯄꯤ ꯑꯃ ꯃꯃꯤꯡꯅ ꯁꯅꯥꯃꯆꯥ꯫ ꯅꯨꯄꯤꯁꯤꯗꯤ ꯂꯩꯈꯤꯗ꯭ꯔꯦ꯫ ꯃꯆꯥ ꯑꯍꯜ ꯑꯆꯧꯕꯗꯨ ꯅꯨꯄꯤ ꯊꯤꯔꯤ꯫ ꯊꯣꯏꯕꯤꯒꯤ ꯃꯃꯧ ꯊꯕꯥ ꯑꯁꯤ ꯄꯨꯛꯆꯦꯜ ꯄꯤꯛꯄꯤ, ꯃꯕꯨꯛ ꯐꯠꯇꯕꯤ, ꯁꯦꯜꯗ ꯌꯥꯝꯅ ꯉꯥꯎꯕꯤ ꯅꯨꯄꯤꯅꯤ꯫ ꯑꯆꯧꯕ ꯃꯥꯗꯤ ꯊꯕꯛ ꯁꯨꯕ ꯆꯠꯈꯤ, ꯑꯗꯨꯅ ꯌꯨꯝꯗ ꯂꯩꯇꯦ꯫ ꯑꯣ, ꯉꯝꯖꯗ꯭ꯔꯦ ꯑꯩꯈꯣꯏꯁꯨ, ꯑꯉꯥꯎꯕꯤꯁꯤꯕꯨ ꯁꯦꯟꯅꯒꯗ꯭ꯔꯥ? ꯄꯣꯊꯥꯐꯝꯕꯨ ꯈꯪꯗ꯭ꯔꯦ, ꯉꯥꯎꯁꯤꯟꯅꯩꯔ ꯀꯩꯗꯧꯔꯤꯅꯣꯁꯨ ꯈꯪꯗꯦ꯫ ꯑꯩꯅꯦ ꯃꯁꯤꯅ ꯁꯦꯟꯅꯕꯗ ꯄꯨꯟꯁꯤꯒꯁꯦ ꯁꯥꯡꯗꯣꯏ ꯃꯥꯟꯁꯤꯜꯂꯛꯇ꯭ꯔꯦꯗ ꯑꯩ꯫ ꯃꯅꯦꯝꯗꯨ ꯆꯨꯔꯤ ꯇꯥꯐꯝꯗꯨꯗ ꯐꯝꯗꯨꯅ ꯃꯤ ꯁꯥ ꯐꯠꯇꯦꯀꯣ ꯃꯤꯁꯦ, ꯀꯟꯕꯤꯗꯦꯀꯣ ꯑꯩꯒꯤ ꯏꯆꯥꯗꯣ꯫ ꯃꯩꯁꯥ ꯃꯅꯨꯡꯗꯨꯗ ꯏꯃꯥ ꯀꯧꯕꯗꯣ ꯅꯪꯁꯨ ꯃꯤꯅꯤꯀꯣ꯫ ꯑꯗꯣ ꯅꯨꯄꯤ ꯅꯪꯁꯦ ꯅꯆꯤꯟ ꯌꯥꯝ ꯀꯜꯂꯤꯕꯣ? ꯁꯛꯇꯥꯁꯤꯒꯁꯨ ꯅꯣꯛꯏ꯫ ꯑꯣ, ꯑꯩꯅ ꯆꯤꯟ ꯀꯜꯂꯤꯁꯦ ꯅꯪꯅ ꯀꯜꯍꯜꯂꯤꯕ꯫ ꯑꯣ, ꯅꯪꯒꯤ ꯅꯆꯥꯅꯨꯄꯤꯗꯣ ꯍꯜꯂꯛꯑꯔꯣꯏꯌꯦ, ꯀꯩꯅꯣ ꯈꯪꯗꯦꯕ꯫ ꯆꯨꯔꯤ ꯃꯈꯥꯁꯤꯗ ꯑꯩꯗꯤꯅꯦ ꯏꯀꯥꯏꯕꯅ ꯁꯤꯗꯣꯔꯕꯅꯤꯅ ꯇꯧꯔꯤꯁꯦ꯫ ꯉꯥꯡꯉꯨ, ꯍꯣꯔꯦꯟꯗꯤ ꯏꯇꯥ ꯂꯥꯛꯄꯤ ꯁꯥꯟꯅꯒꯦ꯫ ꯑꯩ ꯆꯥꯛ ꯂꯥꯝꯃꯤ꯫ ꯅꯨꯄꯤ ꯅꯪꯕꯨ ꯑꯩ ꯆꯥꯛ ꯄꯤꯖꯋꯣ, ꯆꯥꯛ ꯄꯤꯖꯋꯣ꯫ ꯑꯣ, ꯉꯥꯎꯔꯁꯨ ꯆꯥꯛ ꯂꯥꯝꯃꯗꯤ ꯄꯣꯛꯄ ꯑꯣꯏꯔꯦꯀꯣ꯫ ꯆꯥꯛꯀ ꯊꯣꯡꯗꯦ, ꯀꯗꯥꯏꯗꯒꯤ ꯆꯥꯛꯅꯣ? ꯑꯩꯗ ꯆꯪꯖꯧꯔꯒꯦ, ꯀꯔꯤꯅꯣ? ꯋꯥꯡꯊꯣꯏꯕꯒꯤ ꯃꯇꯥꯎ ꯊꯣꯡꯕꯗꯨ ꯂꯥꯛꯏ꯫ ꯃꯥ, ꯅꯪꯗꯤ ꯆꯨꯔꯤ ꯃꯈꯥꯁꯦ ꯀꯩꯗꯧꯔꯤꯕ? ꯈꯪꯉꯕꯅꯤ, ꯏꯇꯩꯃ ꯊꯕꯥꯒꯤ ꯀꯕꯣꯛ ꯄꯣꯛꯄꯁꯤꯟꯁꯦ ꯇꯧꯔꯝꯃꯅꯤꯁꯦ꯫ ꯑꯩꯅ ꯂꯥꯛꯄ ꯈꯨꯗꯤꯡꯒꯤ ꯑꯗꯨꯝ ꯉꯥꯡ ꯂꯩꯔꯝꯗꯣꯏꯅꯤ꯫ ꯊꯣꯡꯒꯥꯟꯃꯨꯛ ꯇꯥꯏꯅꯤ, ꯆꯪꯈ꯭ꯔ ꯃꯥꯜꯂꯦ꯫ ꯍꯩꯃꯥ, ꯀꯩꯅꯣ ꯅꯪꯅ ꯁꯨꯃꯥꯡ ꯃꯇꯣꯟꯗꯨ ꯂꯦꯞꯇꯨꯅ ꯂꯩꯗꯣ? ꯀꯥꯈꯠꯂꯧꯅꯦ, ꯀꯣꯔꯐꯨ ꯃꯥꯟꯕ ꯅꯨꯄꯥꯎ꯫ ꯑꯩꯒꯤ ꯏꯆꯥ ꯂꯥꯛꯑꯅꯤꯌꯦ꯫ ꯑꯩ ꯏꯆꯥ ꯉꯥꯏꯔꯨꯈꯤꯒꯦꯀꯣ꯫ ꯏꯆꯥ ꯂꯥꯛꯑꯅꯤ, ꯏꯆꯥ ꯂꯥꯛꯑꯦ꯫ ꯏꯃꯥꯒꯤ ꯃꯇꯧꯁꯦ ꯅꯨꯡꯗꯤ ꯅꯨꯡꯉꯥꯏꯇꯦꯕꯨ, ꯑꯩꯕꯨ ꯀꯣꯔꯐꯨ ꯃꯥꯟꯕ ꯀꯥꯏꯅ, ꯃꯤ ꯄꯨꯛꯈꯔ ꯀꯪꯖꯕꯁꯤꯗ ꯑꯁ ꯀꯣꯛꯀꯁꯦ ꯆꯥꯏꯗ꯫ ꯋꯥꯡꯊꯣꯏꯕ ꯍꯣꯏꯗ ꯍꯦꯛ ꯂꯥꯛꯑꯕ ꯑꯩꯁꯦ ꯏꯇꯣꯝꯇ ꯉꯥꯎꯔꯕ ꯀꯥꯏꯅ ꯈꯟꯖꯩ꯫
ꯑꯃꯨꯛ ꯆꯦꯟꯈ꯭ꯔꯦꯅꯤ ꯏꯃꯥꯁꯤ ꯏꯃꯥ ꯉꯥꯏꯈꯣ ꯇꯥꯟꯅꯕ ꯉꯝꯗ꯭ꯔꯦ ꯄꯨꯛꯁꯤꯗ ꯅꯨꯃꯤꯗꯥꯡꯅꯤ ꯊꯕ ꯃꯥꯅ ꯆꯥꯛ ꯂꯣꯏꯗꯨꯅ ꯆꯥꯛ ꯆꯥꯅꯕ ꯀꯧꯔꯝꯃꯤ ꯊꯣꯏꯕꯤ ꯃꯥꯁꯨ ꯆꯪꯂꯛꯏ ꯑꯁ ꯉꯥꯏꯈꯣ ꯏꯃꯥ ꯑꯩꯗꯤ ꯍꯩꯅꯗꯕ ꯂꯣꯏꯔꯦ ꯆꯥꯛꯈꯨꯝꯗꯒ ꯆꯪꯉꯛꯀꯅꯨꯗ ꯊꯨꯛ ꯊꯨꯛ ꯂꯥꯎꯋꯦ ꯏꯃꯥꯒꯤ ꯆꯥꯛꯇꯤ ꯃꯄꯥꯟ ꯑꯣꯏꯅ ꯄꯨꯊꯣꯔꯛꯀꯦ ꯋꯥꯡꯊꯣꯏꯕꯅ ꯁꯤꯗ ꯁꯨꯝ ꯆꯥꯖꯔꯁꯨꯝꯗꯣꯏꯗꯩꯕ ꯑꯗꯨꯗꯤ ꯅꯣꯏ ꯑꯣꯏꯅ ꯆꯥꯍꯧꯔꯣ ꯑꯩꯗꯤ ꯑꯩ ꯀꯥꯗ ꯑꯣꯏꯅ ꯆꯥꯖꯧꯔꯒꯦ ꯌꯥꯝ ꯅꯨꯡꯁꯤꯔꯝꯃꯅꯤ ꯅꯃꯥ ꯑꯉꯥꯎꯕꯤꯁꯤ ꯋꯥꯒ ꯉꯥꯡꯉꯨ ꯌꯥꯗ꯭ꯔꯦ ꯍꯧꯖꯤꯛꯀꯥꯟꯁꯦ ꯐꯠꯇꯕꯤ ꯑꯗꯨꯝ ꯇꯥꯗꯧꯔꯕꯅꯤ ꯑꯩꯗ ꯆꯪꯖꯍꯧꯔꯒꯦ ꯌꯦꯡꯅꯤꯡꯗꯕꯅ ꯑꯁꯤ ꯍꯥꯏꯔꯝꯂꯒ ꯊꯕ ꯃꯥꯒꯤ ꯀꯥꯗ ꯆꯥꯛꯇꯨ ꯄꯨꯁꯤꯟꯗꯨꯅ ꯆꯪꯉꯤ ꯃꯃꯧ ꯍꯦꯛ ꯆꯪꯈꯤꯕꯒ ꯊꯣꯏꯕꯤ ꯃꯈꯨꯠ ꯑꯅꯤꯗꯨ ꯆꯪꯗꯨꯅ ꯆꯥꯛ ꯆꯥꯏ ꯏꯃꯥ ꯑꯗꯨꯝꯅ ꯈꯨꯠ ꯑꯅꯤ ꯆꯪꯗꯨꯅ ꯆꯥꯛ ꯆꯥꯒꯅꯨꯕ ꯁꯤ ꯑꯩ ꯏꯟꯕꯤꯒꯦꯕ ꯏꯃꯥ ꯅꯪꯕꯨ ꯀꯔꯝ ꯀꯥꯟꯗ ꯋꯥꯈꯜ ꯇꯥꯗꯣꯏꯅꯣ ꯏꯃꯥ ꯅꯪ ꯋꯥꯈꯜ ꯂꯥꯛꯑꯣꯕ ꯏꯃꯥꯒꯤ ꯃꯇꯧ ꯑꯁꯦ ꯑꯩ ꯌꯦꯡꯕ ꯉꯝꯗ꯭ꯔꯦ ꯊꯧꯗꯣꯛ ꯑꯗꯨ ꯊꯣꯛꯑꯝꯗ꯭ꯔꯕꯗꯤ ꯑꯁꯨꯝꯅ ꯑꯣꯏꯔꯝꯃꯣꯏꯀꯣ ꯏꯃꯥ ꯏꯍꯤꯍꯤ ꯍꯥꯏ ꯀꯩꯅꯣ ꯅꯨꯄꯥ ꯅꯪꯅ ꯀꯞꯄꯤꯗꯤ ꯑꯁ ꯍꯥꯎꯏ ꯆꯥꯛ ꯃꯔꯨ ꯑꯃꯁꯦ ꯏꯆꯥ ꯁꯅꯥꯒꯤ ꯈꯥꯛꯀꯦ ꯅꯨꯄꯥ ꯅꯪ ꯀꯞꯄꯤꯔꯣ ꯍꯥ ꯀꯞꯀꯅꯨꯀꯣ ꯅꯨꯡꯉꯥꯏꯇꯦ ꯀꯞꯀꯅꯨ ꯏꯃꯥ ꯅꯆꯥ ꯑꯁꯨꯝꯅ ꯀꯌꯥꯝ ꯀꯨꯏꯅ ꯌꯦꯡꯉꯣ ꯍꯥꯏꯕꯅꯣ ꯅꯆꯥ ꯑꯩꯁꯦ ꯈꯪꯗ꯭ꯔꯕꯣ ꯏꯃꯥ ꯑꯩꯉꯣꯟꯗ ꯐꯨꯒꯅꯨꯀꯣ ꯑꯩ ꯀꯤ ꯍꯥꯏꯕ ꯅꯣꯏꯗꯤ ꯌꯥꯝ ꯐꯠꯇꯦ ꯑꯩ ꯑꯗꯨꯝ ꯐꯨꯏꯌꯦ ꯑꯩ ꯅꯣꯏ ꯀꯤ ꯐꯨꯒꯅꯨꯀꯣ ꯀꯅꯥꯅ ꯏꯃꯥꯗ ꯐꯨꯔꯤꯅꯣ ꯅꯆꯥ ꯂꯩ ꯏꯃꯥꯗ ꯀꯅꯥꯝꯇ ꯐꯨꯔꯨꯏꯁꯦ ꯆꯥꯛꯇꯨ ꯆꯥꯔꯣ ꯆꯥꯛ ꯆꯥꯕꯗꯨ ꯂꯣꯏꯅꯔꯗꯨꯅ ꯇꯨꯝꯕ ꯆꯪꯅꯈ꯭ꯔꯦ ꯑꯍꯤꯡꯒꯤ ꯊꯦꯡꯂꯕ ꯃꯇꯝꯅꯤ ꯃꯤꯁꯛ ꯃꯤꯔꯥꯎꯈꯣꯜ ꯇꯥꯗ꯭ꯔ ꯃꯇꯝ ꯊꯋꯥꯏ ꯄꯥꯟꯕ ꯄꯨꯝꯅꯃꯛ ꯈꯨꯝꯂꯦꯟ ꯇꯨꯡꯈꯨꯟ ꯇꯥꯟꯅꯈ꯭ꯔ ꯃꯇꯝꯅꯤ ꯑꯇꯤꯌꯥꯗ ꯊꯣꯛꯂꯤꯕ ꯊꯥꯁꯦ ꯃꯥꯇꯅꯤ ꯇꯔꯪ ꯇꯔꯪ ꯃꯅꯤꯡ ꯇꯝꯅ ꯊꯣꯛꯆꯔꯤꯕ ꯊꯣꯏꯕꯤ ꯃꯥꯒꯤ ꯈꯨꯝꯂꯦꯟ ꯃꯪꯂꯥꯟ ꯆꯥꯗ ꯏꯃꯥ ꯌꯨꯝꯁꯤ ꯃꯩ ꯆꯥꯛꯑꯦ ꯑꯩꯕꯨ ꯑꯝꯇ ꯈꯜꯂꯣ ꯏꯃꯥ ꯊꯣꯡꯁꯤ ꯑꯝꯇ ꯍꯥꯡꯉꯣ ꯅꯆꯥ ꯈꯥꯝꯕꯤꯉꯩꯒꯤ ꯃꯩꯁꯥꯗ ꯈꯥꯡꯕ ꯉꯝꯗ꯭ꯔꯦ ꯏꯃꯥ ꯀꯅꯥ ꯂꯩꯒꯦ ꯑꯩꯒꯤ ꯌꯨꯝ ꯃꯩ ꯆꯥꯛꯑꯦ ꯑꯝꯇ ꯀꯟꯕꯤꯌꯣ ꯃꯅꯨꯡꯗ ꯑꯩꯒꯤ ꯏꯆꯥ ꯁꯅꯥ ꯂꯩꯒꯦ 이마, 장막감래, 와이와이래, 작래. 이 콩탕막감래, 작래, 항상 파우락래. 이마, 이마부터 끝내요. 다정. sana, 이마 di manglidana. Namaing ni isa bukan mangamdre, kami may nakasida chakla mo ay isa di. Panggalsuan binamana, isa bukan mangamdre do. Pali! Thoibido, taibang pao na lauray. Sana, imaso isa gimatong ilagke. Isa yaw na, ay nilay magamnoy. Ay pagano, kanamta na ay isa kan magamdra manatro, ha? Imagi bema. Wang Thoy, mama na law bagi makol adu tabada, mikap toglak to na sensilay. Ima, kadurge, si, maukal tarap, ima. Ay isa, may nasae. Si, tapto, o si ahing nib, kanasukim tawdi. Ay isa ka lo, noyam tapati, ay isa kan biyati, ay isa ka lo. Wang Thoy ba, mama mo kara indahalaga, tumtahalami. Matanggi numit ni, singlen biga Wang Thoy ga, makoy anisi kangnay. Kulgi pukri asawadugi manakta pamduna, wari sanari, thomba na ngayi. Karino, wari sano hairaga napipoy legdo ba? Ang ngayon may giso kita kaluko. Wari ba noy ni ngayon ba? Karino kong ni, pamuda wari ba? Yang nga ba mali, tato masi. Mi, wari pao hautri. Kay daw rabo no kangdi. Noy na tao siya, ato mga layi, karibo kalino kangdi. Mi na di, maga wari sana gihay do na, nga pabag sa tekay, magi managdalay. Aduga, magi mang ba siya, oy na yeng layi. Nukning baga pao ba kangdi. Wang Thoy, surma pi mo hundog do na. Nukning baga paujuda. Imagi kanbado. Ngay ko ne, imado, mataw karam na, adum na taw kribano. Karam na, asum na oy kribano hay bado, hangi taw ribani. To, sigo asi hangano. Nang tabok leho to, chano. Tienga ne, yumdalo. Ay susalagi. Leho de kayso. Asi hangu baga, hita saro kaniba. Nang tabok leho de habana to, paredo di, nang leho, ay salagi. Ay di, tabok yam leho, itaw tomba, lau zalo silaw. Hawrito, magi yung nabi. Isel sinharisya, pasna kumbidib. Madam na tawinu, minungay rin. Nang nungay jadi, nang liro ko, ay sali. Suwamda na. Karay sa kaya, madugi ang awbi to. Ay di niya, mana soy, taram maniba, ay ipanik, han ba to. Masina sikra ba di, ay pila ba ni ko, hay sini, kala hay sini. Asok, pata ba sibu, ngarasu, jum na ngaw di ba. Migi panik, han ba siya, putuan ni. Adugi, na sana larem niya ba.
ꯌꯦꯅ ꯈꯥꯗꯁꯨ ꯂꯩꯇꯦ ꯑꯁ ꯍꯩꯃꯥ ꯂꯩꯇꯦꯅꯦꯍꯦ ꯁꯪꯒꯣꯏ ꯃꯁꯤꯗꯒ ꯁꯣꯏ ꯂꯩꯔꯝꯃꯅꯦꯕ ꯏꯇꯥ ꯂꯥꯛꯄꯤ ꯁꯥꯟꯅꯁꯤꯀꯣ ꯏꯇꯥ ꯐꯖꯕ꯭ꯔꯥ ꯑꯩꯒꯤ ꯐꯅꯦꯛꯁꯦ ꯑꯦ ꯀꯌꯥ ꯑꯗꯨꯝ ꯌꯦꯡꯉꯨꯅꯦꯍꯦ ꯃꯁꯤ ꯃꯤꯒꯤ ꯐꯅꯦꯛ ꯑꯍꯟꯕꯒꯁꯤ ꯁꯦꯠꯂꯒ ꯁꯥꯟꯅꯔꯤ ꯅꯪ ꯂꯩꯔꯝꯃꯕ ꯉꯁꯤ ꯀꯗꯥꯏ ꯆꯠꯈ꯭ꯔꯦ ꯆꯩꯗꯣ ꯑꯦ ꯑꯁꯤ ꯂꯩ ꯀꯅꯥꯁꯨ ꯂꯩꯇ꯭ꯔꯤꯉꯩꯁꯤꯗ ꯍꯦꯛꯇꯤ ꯈꯨꯠꯁꯦ ꯄꯦꯅ ꯐꯨꯊꯔꯒꯦꯗ ꯍꯩ ꯑꯉꯥꯎꯕꯤ ꯅꯪ ꯀꯅꯥꯅ ꯃꯤꯒꯤ ꯐꯅꯦꯛ ꯑꯍꯟꯕꯗꯣ ꯁꯦꯠꯂꯣ ꯍꯥꯏ ꯑꯁ ꯑꯩꯗꯤ ꯂꯣꯏ ꯑꯩꯗꯤ ꯃꯥꯡꯉꯦ ꯀꯗꯥꯏ ꯂꯧꯊꯣꯛ ꯀꯗꯥꯏꯗꯒꯤ ꯂꯧꯊꯣꯛꯏꯅꯣꯕ ꯁꯤꯕꯨ ꯑꯩꯕꯣ ꯑꯁ ꯃꯤ ꯁꯥꯟꯅꯔꯤ ꯀꯥꯟꯁꯤꯗ ꯌꯦꯜꯂꯛꯀꯅꯣ ꯇꯥꯅꯤꯡꯗꯦ ꯀꯔꯤꯅꯣ ꯑꯩ ꯁꯥꯎꯖꯔꯛꯀꯅꯤꯀꯣ ꯂꯥꯎꯔꯛꯎꯔꯣ ꯍꯧꯖꯤꯛ ꯅꯪꯀꯣ ꯁꯤꯕꯣ ꯅꯪꯒꯤ ꯐꯅꯦꯛꯂꯣ ꯍꯥ ꯇꯥꯅꯤꯡꯗꯦ ꯌꯥꯝ ꯉꯥꯡꯒꯅꯨ ꯅꯨꯄꯤꯅꯦꯅ ꯂꯥꯏ ꯈꯨꯠꯁꯥꯡꯕꯤ ꯍꯦꯛ ꯃꯥꯟꯈꯩ ꯃꯁꯛ ꯏꯊꯤ ꯍꯦꯛ ꯊꯤꯔꯗꯅ ꯇꯨꯠ ꯀꯔꯤ ꯑꯩꯕꯨ ꯂꯥꯏ ꯈꯨꯠꯁꯥꯡꯕꯤ ꯃꯥꯜꯂꯤ ꯀꯥꯏꯅ ꯍꯦ ꯈꯪꯕ꯭ꯔꯥ ꯅꯪ ꯍꯥ ꯈꯪꯕ꯭ꯔꯥ ꯃꯁꯤꯒꯁꯨ ꯈꯨꯝꯃꯤ ꯑꯉꯥꯎꯕꯤ ꯃꯤꯔꯣꯜ ꯊꯨꯡꯗꯕꯤ ꯅꯪꯅ ꯁꯤꯔꯣ ꯅꯪ ꯌꯥꯝꯅ ꯑꯅꯝ ꯀꯜꯂꯤꯕꯗꯨ ꯀꯩꯒꯤꯅꯣ ꯅꯪ ꯂꯩꯇ꯭ꯔꯒ ꯑꯩ ꯈꯤꯇꯪ ꯇꯦꯅ ꯂꯩꯒꯦ ꯀꯩꯗꯧꯔꯒꯦ ꯅꯪꯒꯤ ꯅꯆꯥꯅꯨꯄꯤꯗꯨꯒꯤ ꯃꯇꯨꯡ ꯏꯟꯈ꯭ꯔꯣ ꯅꯪꯁꯨ ꯌꯥꯗꯦꯅꯦ ꯁꯤꯈ꯭ꯔꯣꯁꯨ ꯌꯥꯗꯦꯕ ꯅꯥꯌꯦ ꯑꯩꯕꯨ ꯐꯨꯒꯅꯣ ꯑꯗꯨꯝꯅ ꯐꯨꯒꯅꯣ ꯑꯌꯣ ꯅꯥꯌꯦ ꯅꯪ ꯌꯥꯝ ꯐꯠꯇꯦ ꯑꯩꯕꯨ ꯐꯨꯏꯌꯦ ꯑꯩ ꯑꯉꯥꯎꯕꯤꯁꯨ ꯅꯠꯇꯦ ꯑꯁꯨꯝꯅ ꯃꯇꯩꯃꯅ ꯐꯨꯗꯨ ꯂꯩꯔꯤꯉꯩꯗ ꯋꯥꯡꯊꯣꯏꯕꯗꯣ ꯊꯣꯡꯒꯥꯜꯗꯒꯤ ꯆꯦꯟꯁꯤꯜꯂꯤ ꯏꯇꯩꯃ ꯀꯩꯅꯣ ꯇꯧꯏꯗꯨꯕꯣ ꯀꯩꯒꯤꯅꯣ ꯏꯃꯥꯗ ꯐꯨꯔꯤꯗꯨꯕꯣ ꯑꯗꯨꯝꯅ ꯇꯧꯒꯅꯨ ꯏꯃꯥ ꯁꯤꯟꯅꯔꯝꯃꯅꯤ ꯏꯃꯥꯗ ꯑꯗꯨꯝꯅ ꯇꯧꯒꯅꯨ ꯃꯃꯥ ꯑꯉꯥꯎꯕꯤꯁꯤꯒꯤ ꯃꯤꯆꯪꯒ ꯆꯪꯉꯤꯔꯣ ꯍꯥ ꯑꯣ ꯌꯦꯡꯉꯣ ꯅꯃꯥꯁꯤꯅ ꯃꯤꯒꯤ ꯐꯅꯦꯛ ꯑꯍꯟꯕꯁꯦ ꯂꯧꯊꯣꯛꯂꯒ ꯁꯦꯠꯂꯤꯁꯦ ꯑꯩꯗꯤ ꯅꯣꯏꯒꯤ ꯅꯃꯥ ꯑꯉꯥꯎꯕꯤꯁꯤꯒ ꯀꯨꯏꯅ ꯁꯥꯡꯅ ꯂꯩꯃꯤꯟꯅꯕꯗꯤ ꯉꯝꯃꯣꯏ ꯀꯤꯁꯜꯂꯛꯑꯦ ꯃꯤꯒꯤ ꯃꯥꯡꯗꯁꯨ ꯌꯥꯝ ꯏꯀꯥꯏꯖꯩ ꯌꯥꯔꯦ ꯏꯇꯩꯃ ꯆꯪꯕꯤꯈ꯭ꯔꯣ ꯏꯇꯩꯃꯒꯤ ꯐꯅꯦꯛꯀꯤ ꯁꯦꯜꯗꯣ ꯑꯩ ꯍꯟꯖꯤꯟꯖꯔꯒꯦ ꯏꯇꯩꯃꯒꯤ ꯋꯥꯍꯩ ꯋꯥꯇꯥꯗꯣ ꯑꯩ ꯇꯥꯕꯗ ꯌꯥꯝ ꯋꯥꯔꯦ ꯊꯕꯥ ꯁꯥꯎꯅ ꯐꯦꯠ ꯂꯥꯎꯅ ꯆꯪꯈꯤ ꯅꯪꯁꯨ ꯑꯩꯕꯨ ꯐꯨꯗꯣꯏꯔꯣ ꯑꯩ ꯂꯩꯅꯤꯡꯗ꯭ꯔꯦ ꯁꯤꯗ ꯑꯩ ꯁꯤꯗ ꯂꯩꯅꯤꯡꯗ꯭ꯔꯦꯕ ꯅꯣꯏꯅ ꯑꯩ ꯑꯗꯨꯝ ꯐꯨꯏꯌꯦ ꯏꯃꯥ ꯌꯨꯝꯗ ꯂꯩꯇꯅ ꯀꯗꯥꯏ ꯆꯠꯀꯦ ꯍꯥꯏꯅꯣ ꯏꯃꯥ ꯆꯠꯄ ꯌꯥꯔꯣꯏ ꯑꯩꯒꯤ ꯏꯆꯥ ꯁꯅꯥꯒꯤ ꯃꯅꯥꯛꯇ ꯆꯠꯇꯣꯏꯕ ꯈꯪꯕ꯭ꯔꯥ ꯑꯩꯒꯤ ꯏꯆꯥ ꯁꯅꯥꯗꯤ ꯅꯣꯡꯃꯇ ꯑꯩꯉꯣꯟꯗꯁꯨ ꯐꯨꯗꯦ ꯉꯥꯡꯁꯨ ꯉꯥꯡꯗꯦ ꯑꯩ ꯆꯠꯂꯒꯦ ꯑꯩ ꯁꯤꯗ ꯂꯩꯅꯤꯡꯗꯦ ꯏꯃꯥ ꯅꯪꯕꯨ ꯀꯔꯝ ꯀꯥꯟꯗ ꯇꯥꯏꯕꯪ ꯋꯥꯈꯜ ꯂꯥꯛꯇꯣꯏꯅꯣ ꯑꯩꯅ ꯂꯥꯏꯔꯕ ꯑꯣꯏꯔꯨꯕꯅ ꯏꯃꯥꯕꯨ ꯑꯍꯩꯕ ꯃꯥꯏꯕ ꯀꯌꯥꯒꯤ ꯃꯅꯥꯛꯇ ꯄꯨꯗꯨꯅ ꯆꯠꯄꯁꯨ ꯉꯝꯗꯦ ꯀꯌꯥꯗ ꯇꯣꯜꯂꯕꯅꯣ ꯑꯩꯁꯦ ꯏꯃꯥ ꯏꯆꯟ ꯁꯅꯥꯗꯤ ꯑꯩꯈꯣꯏ ꯃꯌꯥꯝꯕꯨ ꯊꯥꯗꯣꯛꯇꯨꯅ ꯆꯠꯈ꯭ꯔꯕꯅꯤ ꯃꯥꯗꯤ ꯑꯩꯈꯣꯏꯒꯤ ꯏꯅꯥꯛꯇ ꯑꯃꯨꯛ ꯍꯜꯂꯛꯂꯔꯣꯏ ꯀꯔꯤꯒꯨꯝꯕ ꯏꯃꯥꯅ ꯏꯆꯜꯒꯤ ꯃꯅꯥꯛꯇ ꯆꯠꯈ꯭ꯔꯕꯗꯤ ꯅꯁꯥꯗꯤ ꯀꯅꯥꯗ ꯏꯃꯥ ꯀꯧꯗꯣꯏꯅꯣ ꯏꯃꯥ ꯊꯣꯝꯕꯅ ꯏꯇꯥꯎ ꯑꯗꯨꯃ ꯀꯧꯒꯅꯨ ꯁꯤ ꯑꯌꯦꯡꯕ ꯉꯝꯗꯦ ꯅꯪꯅ ꯅꯨꯡꯉꯥꯏꯇꯕ ꯎꯕꯗꯣ ꯇꯥꯏꯕꯪ ꯈꯣꯡꯗꯥꯗꯨꯅ ꯏꯅꯤꯡꯇꯝꯅ ꯁꯥꯟꯅꯖꯕꯅꯤꯗꯣ ꯃꯥꯂꯦꯝ ꯑꯁꯤꯕꯨ ꯀꯣꯜꯂꯤꯕ ꯏꯃꯥꯒꯤ ꯇꯝꯄꯥꯛꯇ ꯏꯅꯤꯡꯇꯝꯅ ꯁꯥꯟꯅꯖꯕ ꯐꯪꯍꯜꯂꯤꯕꯅꯤ ꯄꯂꯦꯝ ꯏꯃꯥ ꯑꯄꯣꯛꯄꯤꯅ ꯇꯥꯏꯕꯪ ꯁꯪꯁꯥꯔ ꯑꯁꯤꯗ ꯇꯤꯜꯍꯟꯂꯤꯕꯅꯤ ꯆꯤꯟꯕꯥꯜꯗ ꯍꯥꯏꯕ ꯉꯝꯗ꯭ꯔꯕꯁꯨ ꯏꯃꯥ ꯅꯪꯕꯨ ꯅꯆꯥ ꯑꯩꯅ ꯌꯥꯝ ꯅꯨꯡꯁꯤꯌꯦ ꯑꯄꯣꯛꯄꯤ ꯏꯃꯥꯗꯒꯤ ꯍꯦꯟꯕ ꯀꯅꯥꯁꯨ ꯂꯩꯇꯦ ꯁꯨꯝꯅ ꯅꯐꯝꯗ ꯍꯥꯏꯅꯤꯡꯉꯤ ꯏꯃꯥ ꯅꯪꯅ ꯂꯩꯕ ꯃꯐꯝꯗ ꯑꯩꯁꯨ ꯂꯩꯖꯒꯦ ꯅꯆꯥꯕꯨ ꯄꯨꯟꯁꯤ ꯆꯨꯞꯄ ꯊꯥꯗꯣꯛꯄꯤꯒꯅꯨꯀꯣ ꯏꯃꯥ ꯏꯇꯥꯎ ꯇꯣꯛꯁꯤ ꯄꯂꯦꯝ ꯏꯃꯥ ꯑꯄꯣꯛꯄꯤꯅ ꯑꯣꯏꯒꯤ ꯈꯨꯗꯥꯡ ꯄꯥꯏꯗꯨꯅ ꯂꯝꯖꯤꯡꯕꯤꯔꯤꯅꯤ ꯑꯗꯨꯒ ꯄꯟꯊꯧ ꯏꯄꯥ ꯑꯄꯣꯛꯄꯅ ꯌꯦꯠꯀꯤ ꯈꯨꯗꯥꯡ ꯄꯥꯏꯗꯨꯅ ꯂꯝꯖꯤꯡꯕꯤꯕꯅꯤ ꯄꯟꯊꯧ ꯏꯄꯥ ꯑꯄꯣꯛꯄ ꯃꯥꯅ ꯃꯆꯥꯏꯕꯨ ꯊꯥꯗꯣꯛꯇꯨꯅ ꯆꯠꯈꯤ ꯂꯝꯖꯤꯡꯕꯤꯗ꯭ꯔꯕꯗ ꯑꯩ ꯀꯌꯥ ꯋꯥꯏ ꯑꯣꯏꯒꯤ ꯈꯨꯗꯥꯡ ꯄꯥꯏꯗꯨꯅ ꯂꯝꯖꯤꯡꯕꯤꯔꯤꯕ ꯏꯃꯥꯅ ꯇꯥꯏꯕꯪ ꯋꯥꯈꯜ ꯇꯥꯗꯅ ꯑꯁꯨꯝꯅ ꯂꯩꯔꯕꯗꯤ ꯑꯩ ꯀꯔꯝꯅ ꯅꯨꯡꯉꯥꯏꯒꯗꯣꯏꯅꯣ ꯏꯃꯥ ꯂꯝꯖꯤꯡꯕꯤꯅꯕ ꯌꯥꯎꯗ꯭ꯔꯕ ꯅꯆꯥ ꯑꯩꯁꯦ ꯉꯁꯤꯗꯤ ꯁꯣꯟꯊꯔꯦ ꯃꯤꯌꯥꯝꯒ ꯃꯤꯃꯥꯟꯅꯕ ꯉꯝꯗ꯭ꯔꯦꯅꯦ ꯃꯥꯅꯦ ꯑꯩꯒꯤ ꯏꯃꯥꯗꯤ ꯑꯉꯥꯎꯕꯤꯅꯤ ꯇꯥꯏꯕꯪ ꯋꯥꯈꯜ ꯇꯥꯗꯕꯤ ꯑꯉꯥꯎꯕꯤ ꯏꯃꯥꯗꯒꯤ ꯍꯦꯟꯅ ꯅꯨꯡꯁꯤꯕꯗꯤ ꯀꯅꯥꯁꯨ ꯂꯩꯇꯦ ꯏꯃꯥ ꯅꯪꯕꯨ ꯋꯥꯈꯜ ꯑꯃꯨꯛꯇꯗꯤ ꯇꯥꯔꯛꯂꯒꯕ ꯅꯆꯥꯒꯤ ꯊꯃꯣꯏꯁꯤ ꯄꯨꯕ ꯉꯝꯗ꯭ꯔꯦ ꯋꯥꯡꯊꯣꯏꯕ ꯃꯍꯥꯛꯇꯣ ꯉꯁꯤꯗꯤ ꯅꯨꯄꯥ ꯅꯠꯇꯕꯒꯨꯝ ꯄꯦꯟꯅ ꯀꯞꯆꯩ ꯃꯥꯂꯦꯝ ꯑꯁꯤꯗ ꯃꯆꯥꯅ ꯃꯃꯥꯕꯨ ꯅꯨꯡꯁꯤꯗꯕ ꯀꯅꯥ ꯂꯩꯕꯒꯦ ꯄꯂꯦꯝ ꯏꯃꯥꯗꯒꯤ ꯍꯦꯟꯕ ꯂꯩꯇꯦ ꯍꯥꯏꯔꯤꯅꯤ ꯈꯨꯗꯤ ꯑꯃ ꯊꯤꯕꯗ ꯆꯩꯅꯥ ꯈꯤꯇꯪ ꯐꯥꯎꯕꯗ ꯑꯌꯣ ꯏꯃꯥ ꯍꯥꯏꯅ ꯍꯥꯏꯅꯔꯤꯅꯤ ꯄꯦꯟꯈꯤꯗ꯭ꯔꯦ ꯋꯥꯡꯊꯣꯏꯕ ꯃꯍꯥꯛ ꯃꯇꯩꯃꯅ ꯑꯗꯨꯝꯅ ꯑꯄꯣꯛꯄꯤ ꯃꯃꯥꯗ ꯆꯩꯅ ꯀꯜꯂꯝꯕꯗꯨꯗ ꯅꯨꯃꯤꯗꯥꯡꯅꯤ ꯆꯤꯡꯂꯦꯝꯕꯤ ꯃꯪꯗꯨꯅ ꯆꯥꯛ ꯊꯣꯡꯂꯤ ꯀꯩꯅꯣꯕ ꯃꯥꯅ ꯇꯧꯔꯤꯁꯦ ꯋꯥ ꯑꯝꯇ ꯉꯥꯡꯕ ꯌꯥꯗꯦ ꯄꯪꯁꯥꯎꯗ ꯁꯥꯎꯏ ꯁꯣꯅꯣ ꯆꯨꯕ ꯀꯩꯅꯣ ꯈꯪꯗꯦꯕ ꯑꯩ ꯀꯔꯤꯅꯣ ꯆꯥꯛꯈꯨꯝꯗꯨꯗ ꯆꯥꯛ ꯊꯣꯡꯂꯤꯕꯅꯦ ꯇꯧꯔꯤꯕꯗꯣ ꯅꯪꯅ ꯆꯥꯛ ꯊꯣꯡꯂꯤꯕ꯭ꯔꯥ ꯆꯥꯛꯅ ꯅꯪ ꯊꯣꯡꯂꯤꯕ꯭ꯔꯥ ꯀꯔꯤꯅꯣꯝ ꯇꯧꯔꯦꯅꯦ ꯍꯩꯃꯥ ꯇꯥꯗꯦꯅꯦ ꯑꯗꯨꯝ ꯃꯪꯂꯒ ꯂꯩꯅꯦ ꯃꯁꯦ ꯂꯦꯝꯕꯤ ꯁꯤꯡꯗꯨ ꯃꯨꯠꯂꯦꯅꯦ ꯅꯪꯕꯨ ꯍꯣꯔꯦꯟ ꯐꯥꯎ ꯆꯥꯛ ꯂꯣꯏꯔꯔꯣꯏꯅꯦ ꯇꯧꯔꯤꯗꯣ
ꯄꯥꯕꯥ ꯀꯅꯥ ꯀꯩꯗꯧꯔꯦ ꯍꯥꯏꯅꯣ ꯍꯥ ꯀꯅꯥꯁꯨ ꯀꯩꯗꯧꯗꯦꯗ ꯑꯣ ꯏꯆꯥꯁꯦ ꯏꯃꯨꯡꯒꯤ ꯈꯟꯕꯗ ꯏꯃꯨꯡ ꯄꯨꯅꯕ ꯍꯣꯠꯅꯕꯗ ꯅꯁꯥꯗꯨ ꯌꯥꯗ꯭ꯔꯦꯀꯣ ꯅꯄꯥꯅ ꯀꯟꯕ ꯑꯣꯏꯔꯕꯗꯤ ꯏꯆꯥꯕꯨ ꯅꯨꯡꯉꯥꯏꯅ ꯊꯝꯕ ꯌꯥꯕꯅꯤ ꯅꯪꯕꯨ ꯅꯁꯥꯒ ꯉꯝꯗ꯭ꯔꯣ ꯅꯁꯥ ꯉꯝꯗ꯭ꯔꯕꯗꯤ ꯏꯄꯥ ꯂꯣꯏꯁꯤꯟꯕꯤꯍꯧꯔꯒꯦꯅꯦ ꯆꯥꯛꯇꯣ ꯀꯩꯅꯣ ꯑꯃꯨꯛ ꯇꯧꯔꯛꯏꯁꯤꯅ ꯄꯥꯕꯥ ꯑꯩ ꯀꯩꯁꯨ ꯇꯧꯗꯦꯀꯣ ꯄꯥꯕ ꯄꯣꯊꯥꯔꯣ ꯆꯥꯛ ꯂꯣꯏꯔꯒ ꯀꯧꯔꯒꯦ ꯄꯥꯕꯁꯤꯅ ꯄꯥꯡꯈꯠꯅ ꯈꯟꯖꯤꯜꯂꯤ ꯑꯩꯅ ꯈꯟꯗꯕ ꯉꯥꯛꯇꯦ ꯍꯦꯛ ꯍꯩꯃꯥ ꯁꯤꯡꯁꯤꯗꯤ ꯂꯣꯏ ꯃꯨꯠꯂꯦꯅ ꯑꯁ ꯁꯧꯔꯤꯇꯠ ꯃꯥꯒꯤ ꯋꯥꯈꯜꯗ ꯑꯩꯗꯤꯕꯀꯣ ꯃꯊꯪꯒꯤ ꯅꯨꯃꯤꯠꯅꯤ ꯃꯤꯔꯛ ꯅꯔꯛ ꯌꯦꯡꯗꯨꯅ ꯈꯥꯕ ꯇꯨꯃꯤꯟ ꯆꯪꯂꯛꯏ ꯊꯕꯥꯒꯤ ꯃꯅꯥꯛꯇ ꯀꯅꯥꯝꯗꯤ ꯎꯗꯦꯅꯦ ꯑꯉꯧꯕꯤꯗꯨ ꯂꯩꯇ꯭ꯔꯖꯥꯠꯂꯥ ꯏꯇꯩꯃꯗꯨꯕꯨ ꯑꯣ ꯏꯇꯩꯃ ꯊꯕꯥ ꯃꯄꯥꯟꯂꯣꯝꯗ ꯊꯣꯛꯂꯛꯑꯣ ꯍꯩꯃꯥ ꯅꯪ ꯑꯣꯏꯔꯦ ꯈꯥꯕ ꯀꯥꯈꯠꯂꯛꯑꯣ ꯂꯥꯛꯑꯣ ꯏꯃꯨꯡꯗ ꯆꯪꯂꯛꯑꯣ ꯃꯤ ꯎꯔꯒ ꯑꯃꯨꯛ ꯀꯩꯅꯣꯝ ꯈꯜꯂꯅꯤ ꯇꯨꯃꯤꯟꯅ ꯆꯤꯛꯅ ꯋꯥꯔꯤ ꯁꯥꯁꯤ ꯂꯥꯛꯑꯣ ꯍꯣꯏ ꯏꯇꯩꯃ ꯑꯗꯨꯅ ꯐꯔꯅꯤ ꯅꯅꯥꯎ ꯆꯪꯉꯤ ꯀꯔꯤ ꯂꯩꯔꯒꯦ ꯏꯅꯥꯎꯅ ꯂꯥꯛꯏꯗꯤ ꯍꯥ ꯍꯧꯖꯤꯛ ꯀꯅꯥꯝ ꯂꯩꯇꯕꯒꯤ ꯐꯔꯤꯅꯤꯀꯣ ꯃꯇꯨꯡ ꯃꯅꯥꯎꯗꯤ ꯂꯥꯛꯀꯅꯨꯀꯣ ꯍꯧꯖꯤꯛꯀꯥꯟ ꯃꯤꯁꯤꯡꯁꯦ ꯌꯥꯝ ꯐꯠꯇꯦꯕ ꯁꯨꯝꯗꯧꯕ ꯏꯇꯩꯃ ꯏꯇꯩꯃꯅ ꯁꯅꯥ ꯃꯆꯥꯕꯨ ꯑꯩꯉꯣꯟꯗ ꯄꯤꯅꯤ ꯍꯥꯏꯗꯨꯅ ꯂꯧꯈꯤꯕ ꯁꯦꯟꯐꯝꯗꯣ ꯄꯤꯔꯛꯑꯣ ꯍꯧꯖꯤꯛꯇꯤ ꯁꯅꯥ ꯃꯆꯥꯁꯨ ꯑꯩ ꯑꯣꯏꯕꯁꯨ ꯐꯪꯍꯧꯗ꯭ꯔꯦ ꯈꯔ ꯊꯨꯅ ꯁꯦꯟꯐꯝꯁꯤꯡꯗꯣ ꯄꯤꯔꯛꯑꯣ ꯀꯩꯅꯣꯗ ꯈꯥꯕ ꯑꯩ ꯄꯤꯕ ꯉꯝꯃꯣꯏꯗ ꯅꯪꯅ ꯄꯤꯕ ꯁꯦꯜꯁꯤꯡꯗꯨꯗꯤ ꯀꯨꯏꯔꯦ ꯂꯣꯏꯈꯤꯕ ꯍꯧꯖꯤꯛꯄꯨ ꯑꯩꯕꯨ ꯀꯗꯥꯏꯗꯒꯤ ꯁꯦꯜꯅꯣꯕ ꯍꯥ ꯑꯩꯅ ꯀꯅꯥꯗ ꯍꯥꯏꯗꯣꯛꯀꯦ ꯏꯆꯟ ꯁꯅꯥ ꯃꯆꯥꯕꯨ ꯅꯪꯅ ꯍꯥꯠꯄꯅꯦꯁꯦ ꯅꯪꯅ ꯅꯨꯄꯥ ꯊꯣꯛꯆꯗ꯭ꯔꯒ ꯑꯩꯉꯣꯟꯗ ꯁꯦꯜ ꯍꯜꯂꯣꯗꯤ ꯀꯩꯅꯣ ꯉꯝꯃꯣꯏ ꯑꯩ ꯁꯦꯜꯒ ꯂꯩꯇꯦꯀꯣ ꯂꯩꯒꯦꯔꯥ ꯂꯩꯔꯣꯏꯒꯦꯔꯥ ꯑꯩꯒꯤ ꯁꯦꯜꯗꯤ ꯄꯤꯗꯕ ꯌꯥꯔꯣꯏ ꯅꯆꯟꯅꯨꯄꯤ ꯐꯪꯍꯧꯗ꯭ꯔꯕꯅꯤꯅ ꯍꯟꯗꯣꯛꯇꯕ ꯌꯥꯔꯣꯏ ꯄꯥꯝꯗꯤ ꯄꯥꯝꯈꯤꯕꯅꯤꯀꯣ ꯁꯅꯥ ꯃꯆꯥꯗꯣ ꯐꯖꯕꯅꯤ ꯃꯥꯒꯤ ꯁꯛꯇꯝꯗꯣ ꯑꯁ ꯍꯦꯛ ꯄꯥꯡꯖꯩꯗ 이쿠치는 마부 그리고 봐 시기와 밤시네 나고니 수락다버디 이데마 낭기 로이브 놈이니 카노 고 아이 락능 마tamda lakani 실디 피다바 야로이 카바 토레이 토이비 마수 카바부 우부다 tumin leptuna mona yengi oh nungaitida nasagi wakhalda nangdi ngawra boire dum yeng nungai chalune angawbisidi wanangi nasado kaisu halaroye aina tu mathada thabigrabane nungdum nungaite nuja phajau pokpa nangdi aduna dumna tikzai o ngawbi tut ai angawbi natene nangni angawbadi ithi thikai hawdongna sapu kolabagi masakto hek matkai angawbi so bayimda satlo mi mayimda lakpinu aiko yumne khangabo haibu angawbi kai sathoi satkise thaba manemgi sak puthoktuna thoklai khabana thabada selsingo hairambagi makokto isa sai thoibi masu pangjada khusa sari madu ubada thaba pinghek laukhai sauningna manemgi sakto khubam ama pairaga manemgi masinda namsili yam chaningani nang si cha kari phunba si losalo si chadu yaroi nang ai kayom tawre isim kari ising chada yaroi nang chawse khoidong sauning mane nang ek ubadane hekta sauning chekalakani ba ngawgi ka sorok ta kai ngawdana adu sunati mi sia oli sikai gino nang mane mane ising adu lawduna thaklingai da chak ukhamduna manemda thomi khangra nang ha aini ising thakpa yaro heraga nang na kai gino ising thaido thoibi habagi wabaga mamongna pukhamna okokta thomakpagi masado tarang chatuna kina thongalomda senthoki nangna yumda hanjila anuko siga sikrani phadongni masi ngausin aira natraga asingbai ngawre su khangdi kokna kok sapni aibu kadaidagi silnoba hauzik aine piduisibo nupadusu yumda halaktriba aine aiko ai thaba ai kokpu khaidor haisini ai thoibi asum chelakpada makhongdu karigum posak amada panduna tusinbada makoktu nungsaw amada yeireduna ikhen kayaga loinana laimai aiduda wakhal manki matawdu uhuwa mi khra sensilaktuna ikoi sili wangthoiba masu thabak halakpaduda mi umsili haini sangsilakpada mama oirambaduda pakhatna mamabu mayimda lokhatuna puge tawbada nupi amana inghaidreda mi ga mi mana je khanglabadi kharasu mapan thokangano sibana ba thoklabadi aikoi nungaite ngawri khanglabadi khara phajingde sak nu itai khai ai hi nem oiradi ne kok hatokhini aidi haina dabana siguma angawbisi amanam aduni bema sorok lamjang thadok tawsigi kari charesia hausikti babong nupi ama laine tawridusu kaya yengsin biramoi hoi angawba mi na bo kaya noina tinaningdoino mina handoki tum tawida aidi toka chabana imot mot khai masamana se ipun kai pijet asiga nupi amana seire
ꯀꯩꯒꯤꯅꯣ ꯅꯣꯏꯅ ꯑꯗꯨꯝꯅ ꯍꯥꯏꯔꯤꯗꯤ ꯑꯁꯨꯝꯅ ꯇꯧꯅꯤꯡꯗꯅ ꯇꯧꯔꯤꯕ꯭ꯔꯣ ꯍꯥ ꯑꯁꯨꯝꯅ ꯇꯧꯅꯤꯡꯕ ꯃꯤꯕꯨ ꯂꯩꯕ꯭ꯔꯥ ꯃꯈꯣꯏꯕꯨ ꯃꯤꯅꯨꯡꯁꯤ ꯎꯠꯄꯤꯒꯗꯕꯅꯤ ꯍꯟꯊꯅ ꯌꯦꯡꯕꯤꯒꯅꯨ ꯉꯥꯡꯗꯣꯏ ꯃꯇꯝꯗꯨꯗ ꯀꯩꯗ ꯁꯣꯛꯏ ꯈꯣꯠꯂꯤ ꯌꯦꯡꯕꯤꯒꯦꯗꯤ ꯍꯥꯏꯗꯦ ꯏꯆꯦꯁꯦ ꯍꯥꯟꯅ ꯑꯁꯨꯝꯅ ꯇꯧꯔꯝꯕꯔꯣ ꯍꯥ ꯂꯥꯏꯕꯛ ꯊꯤꯕ ꯊꯧꯗꯣꯛ ꯑꯃꯗꯒꯤ ꯑꯁꯨꯝꯅ ꯑꯣꯏꯈꯤꯕ ꯅꯠꯇ꯭ꯔꯣ ꯅꯣꯏ ꯌꯥꯝ ꯐꯠꯇꯦꯀꯣ ꯏꯕꯨꯡꯉꯣ ꯋꯥꯡꯊꯣꯏ ꯆꯠꯂꯣ ꯃꯥꯏꯕꯒꯤ ꯃꯅꯥꯛꯇ ꯑꯝꯇ ꯄꯨꯋꯣ ꯃꯀꯣꯛꯇꯣ ꯏ ꯈꯔ ꯊꯣꯛꯈ꯭ꯔꯦ ꯌꯥꯝ ꯐꯤꯡꯅ ꯄꯥꯈꯠ ꯑꯁꯤ ꯂꯩꯅꯦ ꯃꯌꯥꯝꯅ ꯉꯥꯛꯄꯤꯌꯨ ꯃꯇꯨꯡ ꯃꯅꯥꯎꯗꯤ ꯏꯃꯥꯕꯨ ꯂꯝꯖꯥꯎꯗ ꯊꯣꯛꯇꯅꯕ ꯍꯣꯠꯅꯒꯦ ꯅꯣꯏꯅ ꯑꯉꯥꯎꯕꯤꯅꯤ ꯍꯥꯏꯅ ꯍꯪꯒꯣꯏꯔꯤꯕ ꯍꯩꯅꯗ꯭ꯔꯤꯕꯁꯦ ꯑꯩꯗꯤ ꯑꯉꯥꯎꯕꯤ ꯏꯃꯥꯁꯤꯗꯒꯤ ꯍꯦꯟꯕ ꯇꯥꯏꯕꯪꯁꯤꯗ ꯀꯅꯥꯁꯨ ꯂꯩꯇꯦ ꯀꯅꯥꯁꯨ ꯑꯩꯒꯤ ꯏꯃꯥ ꯑꯉꯥꯎꯕꯤꯕꯨ ꯅꯨꯡꯁꯤꯕꯤꯔꯣꯏ ꯍꯥꯏꯕ ꯈꯪꯏ ꯃꯥꯅꯤ ꯑꯩꯒꯤꯏꯃꯥꯗꯤ ꯑꯉꯥꯎꯕꯤ ꯃꯆꯥꯒꯤ ꯋꯥꯈꯜꯗ ꯉꯥꯎꯔꯕꯤ ꯃꯃꯥꯅꯤ ꯋꯥꯡꯊꯣꯏ ꯃꯥꯅ ꯃꯥꯏꯕꯒꯤ ꯌꯨꯝꯗ ꯃꯃꯥꯕꯨ ꯄꯨꯔꯛꯏ ꯃꯥꯏꯕꯅ ꯍꯤꯗꯥꯛ ꯊꯥꯗꯨꯅ ꯄꯣꯊꯥꯍꯜꯂꯝꯃꯤ ꯏ ꯀꯌꯥꯗꯨꯁꯨ ꯇꯩꯊꯣꯛꯄꯤꯔꯝꯃꯤ ꯃꯀꯣꯛꯇ ꯌꯩꯈꯤꯕ ꯑꯣꯏꯕꯅ ꯃꯍꯥꯛ ꯑꯅꯥ ꯃꯩꯆꯥꯛ ꯑꯗꯨꯗ ꯄꯣꯊꯥ ꯅꯤꯡꯁꯤꯡꯂꯛꯏ ꯆꯍꯤ ꯑꯃꯒꯤ ꯃꯃꯥꯡꯗ ꯊꯣꯛꯈꯤꯕ ꯊꯧꯗꯣꯛ ꯑꯗꯨ ꯑꯌꯨꯛꯅꯤ ꯁꯅꯥꯃꯆꯥ ꯗꯨꯛ ꯃꯩꯔꯥ ꯀꯠꯄ ꯂꯣꯏꯗꯨꯅ ꯃꯃꯥꯒꯤ ꯐꯤꯁꯥ ꯀꯣꯟꯅ ꯆꯪꯂꯛꯏ ꯏꯃꯥ ꯑꯩꯈꯣꯏ ꯂꯩꯁꯥ ꯄꯥꯈꯪ ꯃꯌꯥꯝ ꯆꯥꯛ ꯑꯃ ꯆꯥꯟꯅꯗꯣꯔꯤ ꯍꯥꯏ ꯑꯗꯨ ꯅꯪꯅꯕ ꯏꯃꯥꯅ ꯁꯦꯜ ꯈꯔ ꯄꯤꯌꯨꯀꯣ ꯄꯤꯗꯗꯤ ꯀꯩꯅꯣ ꯏꯃꯥꯅ ꯄꯤꯗ꯭ꯔꯁꯨ ꯅꯕꯨꯡ ꯑꯅꯤ ꯂꯩꯔꯤꯕꯁꯤꯗꯤ ꯃꯈꯣꯏꯅ ꯑꯗꯨꯝ ꯄꯤꯅꯤꯗ ꯅꯕꯨꯡ ꯑꯅꯤꯒꯤ ꯃꯔꯛꯇ ꯅꯨꯃꯤꯠ ꯀꯨꯝꯅ ꯉꯥꯟꯖꯔꯤꯕ ꯏꯆꯥ ꯁꯅꯥꯅꯤ ꯌꯦꯡꯉꯣꯏ ꯅꯅꯝꯃꯗꯤ ꯍꯧꯒꯠꯈ꯭ꯔꯕ꯭ꯔꯣ ꯍꯧꯒꯠꯇ꯭ꯔꯤ ꯃꯥꯜꯂꯦ ꯏꯃꯥ ꯅꯪꯒꯤ ꯇꯥꯆꯧꯒꯗ ꯌꯥꯏꯒꯗꯤ ꯊꯕꯛ ꯆꯠꯈ꯭ꯔꯕ꯭ꯔꯥ ꯆꯠꯈ꯭ꯔꯤ ꯏꯃꯥ ꯑꯗꯣ ꯑꯩ ꯆꯥꯛ ꯊꯣꯡꯈꯤꯒꯦ ꯑꯃꯨꯛ ꯏꯅꯝꯃꯒꯤ ꯁꯞꯇ꯭ꯔꯗꯣ ꯍꯧꯔꯛꯑꯅꯤꯕ ꯇꯜꯂꯦ ꯃꯥꯒ ꯃꯥꯟꯅꯕ ꯌꯥ ꯀꯨꯝꯃꯦꯕ ꯃꯁꯤꯗꯤꯕꯀꯣ ꯅꯨꯡꯊꯤꯜꯅꯤ ꯂꯩꯁꯥ ꯃꯈꯣꯏ ꯑꯍꯨꯝꯗꯨ ꯏꯁꯤꯡ ꯁꯣꯛꯄ ꯊꯣꯛꯅꯔꯛꯄꯅꯤ ꯁꯅꯥꯃꯆꯥ ꯁꯛꯇꯁꯨꯗ ꯂꯝ ꯌꯧꯕꯤꯅꯤ ꯈꯥꯕꯅ ꯃꯥꯕꯨ ꯌꯥꯝ ꯄꯥꯝꯖꯩ ꯅꯨꯡꯁꯤꯖꯩ ꯈꯥꯕ ꯍꯣꯏꯒꯤ ꯀꯥꯡꯕꯨꯅ ꯊꯠꯇꯨꯅ ꯂꯩꯔꯝꯃꯤ ꯁꯅꯥꯃꯆꯥꯅ ꯈꯥꯕꯗꯒꯤ ꯍꯪꯒꯠꯅ ꯆꯠꯈꯤ ꯆꯤꯡꯍꯤ ꯃꯅꯝꯁꯤꯗꯤ ꯑꯣꯟꯊꯣꯛ ꯅꯨꯡꯁꯤꯈ꯭ꯔꯦꯗ ꯃꯣꯏꯒꯤ ꯅꯥꯕꯗ ꯇꯥꯡꯖꯔꯤꯕ ꯂꯩꯍꯥꯎ ꯀꯕꯣꯛ ꯂꯩ ꯇꯈꯦꯠ ꯂꯩ ꯃꯅꯝꯁꯤꯒꯗ ꯄꯥꯈꯪ ꯊꯃꯣꯏꯗꯤ ꯉꯥꯎꯔꯦꯍꯦ ꯑꯁꯨꯛ ꯅꯤꯡꯊꯤꯔꯕꯤ ꯅꯪꯒꯤ ꯅꯥꯕꯗ ꯇꯥꯡꯖꯔꯤꯕ ꯂꯩꯔꯥꯡ ꯀꯌꯥꯅ ꯑꯃꯨꯛ ꯍꯦꯟꯅ ꯍꯥꯞꯂꯤꯀꯣ ꯅꯪꯒꯤ ꯐꯖꯕ ꯑꯗꯨꯛ ꯆꯥꯎꯅ ꯀꯔꯤꯒꯤ ꯍꯟꯅ ꯐꯥꯎ ꯌꯦꯡꯉꯝꯗꯅ ꯆꯠꯂꯤꯕꯅꯣ ꯄꯥꯈꯪ ꯊꯃꯣꯏ ꯍꯨꯔꯒ ꯃꯇꯥ ꯁꯦꯟꯗ꯭ꯔꯥꯡꯅ ꯏꯁ ꯅꯨꯄꯥꯅꯕꯨ ꯂꯩꯒꯤ ꯃꯅꯝꯒ ꯈꯪꯕ꯭ꯔꯣ ꯍꯥ ꯍꯌꯦꯡ ꯍꯧꯗꯣꯡ ꯂꯝꯕꯣꯏꯕꯅ ꯄꯦꯕꯦꯠꯀꯤ ꯑꯃꯥꯡꯕ ꯂꯩꯍꯧꯋꯤꯗꯣ ꯇꯧꯖꯅꯤ ꯇꯥ ꯈꯥꯕ ꯅꯪ ꯑꯩꯈꯣꯏ ꯇꯥꯅ ꯌꯥꯝ ꯍꯩꯅꯗꯕꯅꯤꯀꯣ ꯅꯪ ꯃꯥꯅ ꯌꯥꯗ ꯂꯥꯛꯇ ꯌꯥꯄꯣꯠꯇꯦ ꯃꯥꯗꯤ ꯑꯩꯒꯤꯗꯃꯛ ꯇꯥꯏꯕꯪ ꯃꯄꯨꯅ ꯊꯥꯕꯤꯔꯛꯂꯕꯅꯤ ꯏꯀꯥꯏ ꯇꯧꯔꯤꯅꯤ ꯃꯃꯤꯗ ꯈꯧꯁꯥꯎ ꯇꯥ ꯈꯥꯕꯒꯤ ꯊꯤꯈ꯭ꯔꯕ ꯁꯛꯇꯨꯗ ꯀꯅꯥꯅ ꯌꯥꯗꯣꯏꯅꯣ ꯑꯃꯝꯕ ꯃꯔꯛꯇ ꯆꯪꯈ꯭ꯔꯗꯤꯅꯦ ꯀꯣꯏꯊꯤ ꯊꯤꯅꯅꯤ ꯌꯥ ꯉꯥꯛꯇ ꯎꯔꯅꯤꯌꯦ ꯈꯪꯗꯦ ꯃꯪꯗꯒ ꯎꯔꯗꯤ ꯈꯪꯉꯒ ꯁꯤꯗꯧ ꯁꯛꯇꯥꯅꯤ ꯑꯩꯗꯤ ꯅꯪꯒꯨꯝꯕ ꯅꯨꯄꯥ ꯐꯪꯗꯣꯏ ꯁꯔꯨꯛꯅꯦ ꯅꯨꯄꯥ ꯐꯪꯗ꯭ꯔꯁꯨ ꯂꯩꯁꯥꯕꯤ ꯈꯨꯃꯨ ꯊꯣꯛꯄꯤ ꯑꯗꯨꯝ ꯑꯣꯏꯖꯔꯒꯦ ꯅꯠꯇ꯭ꯔ ꯏꯇꯥ ꯅꯁꯛ ꯏꯊꯤ ꯏꯊꯤꯈꯩ ꯅꯪꯗꯤ ꯀꯔꯝꯕ ꯅꯨꯄꯥꯅ ꯄꯥꯝꯕꯤꯗꯣꯏꯕ ꯆꯠꯊꯣꯛꯑꯦ ꯍꯩ ꯄꯥ ꯍꯦꯛ ꯆꯥꯔꯗꯅ ꯑꯩ ꯅꯉꯣꯟꯗ ꯍꯥꯏꯕ꯭ꯔꯣ ꯃꯥꯗꯤ ꯑꯩꯒꯤ ꯀꯅꯥꯝꯇꯅ ꯊꯤꯡꯕ ꯉꯝꯃꯣꯏ ꯁꯅꯥꯃꯆꯥꯅ ꯃꯇꯥ ꯑꯅꯤꯕꯨ ꯆꯤꯡꯗꯨꯅ ꯄꯨꯈꯤ ꯑꯁ ꯉꯧꯖꯩꯗ ꯃꯥꯒꯤ ꯋꯥ ꯀꯌꯥ ꯉꯥꯡꯗꯕ ꯏꯪꯅ ꯐꯖꯕ ꯅꯨꯄꯤ ꯑꯃꯒꯤ ꯒꯨꯜ ꯆꯦꯟꯕꯁꯤꯗꯅꯤ ꯈꯥꯕꯩꯒꯤ ꯊꯃꯣꯏꯅ ꯈꯪꯄꯥꯝ ꯄꯥꯝꯃꯤꯁꯤ ꯈꯥꯕ ꯃꯥꯅ ꯁꯅꯥꯃꯆꯥꯕꯨ ꯄꯥꯝꯕꯒꯤ ꯊꯕꯥꯗ ꯁꯦꯜ ꯄꯤꯔꯝꯃꯤ ꯁꯅꯥꯃꯆꯥꯕꯨ ꯃꯉꯣꯟꯗ ꯁꯤꯟꯅꯅꯕ ꯊꯕꯥ ꯃꯥꯁꯨ ꯑꯣꯈꯥꯛꯇꯤ ꯂꯧꯊꯣꯛꯏ ꯈꯥꯕꯗꯒꯤ ꯁꯦꯜ ꯃꯆꯟꯅꯨꯄꯤ ꯄꯤꯅꯤ ꯍꯥꯏꯗꯨꯅ ꯃꯊꯪꯒꯤ ꯅꯨꯃꯤꯠꯅꯤ ꯋꯥꯡꯊꯣꯏꯕꯒ ꯑꯆꯧꯕꯒ ꯁꯦꯜ ꯇꯥꯟꯕꯒꯤ ꯂꯪꯐꯩꯗ ꯆꯠꯄ ꯇꯥꯔꯝꯃꯤ ꯍꯩ ꯏꯃꯥ ꯃꯅꯝ ꯅꯝꯕꯤꯈꯤꯒꯦꯀꯣ ꯂꯥꯏꯅꯤꯡꯊꯧ ꯁꯅꯥꯃꯍꯤꯒ ꯈꯣꯏꯔꯝꯃꯛꯑꯕ꯭ꯔꯣ ꯅꯤꯡꯊꯤꯅ ꯆꯠꯂꯨꯀꯣ ꯃꯤꯒ ꯈꯠꯅ ꯆꯩꯅꯒꯅꯨꯀꯣ ꯏꯃꯥ ꯅꯃꯣꯒ ꯅꯆꯥꯒ ꯀꯣꯟꯗꯨꯅ ꯅꯨꯡꯉꯥꯏ ꯂꯩꯔꯝꯃꯨꯀꯣ ꯁꯦꯜ ꯇꯥꯟꯗ ꯌꯥꯗꯕꯅꯤꯅ ꯁꯦꯜ ꯇꯥꯟꯕ ꯆꯠꯄ ꯇꯥꯔꯦ ꯑꯩꯈꯣꯏꯁꯨ ꯏꯃꯥꯕꯨ ꯊꯥꯗꯣꯛꯇꯨꯅ ꯆꯠꯅꯤꯡꯗꯕꯅꯤ ꯅꯨꯄꯤ ꯅꯪꯒꯤ ꯅꯆꯤꯟ ꯀꯟꯕ ꯃꯤꯒ ꯄꯪꯈꯠꯇ ꯈꯠꯅꯕꯗꯣ ꯇꯧꯔꯝꯒꯅꯨꯀꯣ ꯋꯥꯡꯊꯣꯏꯕꯅ ꯏꯕꯨꯡꯒꯤ ꯁꯅꯥ ꯅꯪꯒꯤ ꯗꯌꯥꯏꯅ ꯅꯪꯒꯤ ꯑꯄꯥꯝꯕꯗꯣ ꯂꯩꯔꯛꯇꯣꯏꯅꯤ ꯅꯤꯡꯊꯤꯅ ꯂꯩꯔꯝꯃꯨꯀꯣ ꯊꯣꯡꯒꯥꯜ ꯋꯥꯡꯃ ꯂꯥꯟꯅ ꯆꯠꯀꯅꯨꯀꯣ ꯍꯧꯖꯤꯛꯀꯥꯟꯒꯤ ꯃꯤꯁꯤꯡꯁꯦ ꯍꯥꯟꯅꯒꯨꯝ ꯑꯣꯏꯗ꯭ꯔꯕꯅꯤ ꯑꯩꯈꯣꯏ ꯂꯩꯔꯕꯗꯤ ꯏꯆꯟꯕꯨ ꯉꯥꯛꯄꯤꯅꯤ ꯍꯧꯖꯤꯛꯇꯤ ꯅꯪ ꯅꯁꯥ ꯉꯥꯛꯆꯧꯀꯣ ꯈꯥꯕꯒ ꯀꯌꯥ ꯎꯟꯁꯤꯟꯅꯒꯅꯨ ꯃꯗꯨ ꯑꯩꯅ ꯊꯕꯛ ꯍꯜꯂꯛꯂꯒ ꯑꯃꯨꯛꯇꯪꯗꯤꯀꯣ ꯍꯩ ꯑꯗꯨꯝꯅ ꯆꯠꯂꯝꯗꯥꯏꯗꯅꯦ ꯃꯤ ꯁꯪꯅꯗꯨꯅ ꯆꯠꯀꯅꯨ ꯇꯧꯍꯩꯗꯦꯀꯣ ꯇꯁꯣ ꯇꯌꯥꯏ ꯅꯆꯟ ꯊꯣꯡꯒꯥꯜ ꯋꯥꯡꯃ ꯂꯥꯟꯗ ꯂꯩꯖꯔꯝꯒꯦ ꯆꯠꯈ꯭ꯔꯦ ꯃꯆꯤꯟ ꯃꯅꯥꯎ ꯑꯅꯤꯗꯨ ꯁꯦꯜ ꯇꯥꯟꯕ ꯅꯨꯃꯤꯗꯥꯡꯅꯤ ꯊꯕꯥ ꯃꯥꯗꯨ ꯃꯧ ꯑꯃ ꯑꯣꯏꯕꯒꯤ ꯆꯥꯛ ꯊꯣꯡꯒꯅꯤ ꯈꯪꯗꯦ ꯋꯥꯈꯜ ꯌꯥꯝ ꯈꯜꯂꯤ ꯃꯥꯒꯤ ꯀꯥꯗ ꯑꯩꯅ ꯈꯥꯕꯗꯒꯤ ꯁꯦꯟꯅꯔꯤꯕꯁꯦ ꯑꯣꯈꯥꯛꯇꯤ ꯌꯥꯝꯃꯤ ꯍꯩꯁ ꯇꯟꯖꯥ ꯌꯦꯡꯂꯒ ꯁꯅꯥꯃꯆꯥꯁꯦ
ꯃꯉꯣꯟꯗ ꯄꯤꯗ꯭ꯔꯕꯗꯤ ꯌꯥꯗ꯭ꯔꯦ ꯍꯌꯦꯡ ꯅꯠꯇ꯭ꯔꯣ ꯈꯨꯜꯒꯤ ꯄꯥꯈꯪ ꯂꯩꯁꯥ ꯆꯥꯛ ꯆꯥꯅꯅꯤ ꯍꯥꯏꯕꯗꯣ ꯑꯗꯨꯒ ꯈꯨꯜꯒꯤ ꯑꯍꯟꯈꯩꯁꯨ ꯋꯥ ꯇꯥꯅꯅꯤ ꯍꯥꯏꯕꯗꯣ ꯑꯗꯨꯝ ꯇꯥꯟ ꯆꯥꯔꯦ ꯏꯃꯥꯅ ꯋꯥ ꯇꯥꯅꯕ ꯆꯠꯈ꯭ꯔꯤꯉꯩꯗ ꯃꯈꯣꯏ ꯇꯥꯎꯏꯁꯨ ꯂꯩꯇꯦ ꯑꯗ ꯈꯥꯕꯁꯦ ꯇꯨꯃꯤꯟꯅ ꯀꯧꯔꯒ ꯑꯩꯈꯣꯏ ꯁꯅꯥꯒ ꯆꯠꯃꯤꯟꯅꯅꯕ ꯁꯤꯜꯂꯒꯦ ꯑꯗꯨꯒ ꯑꯗꯨꯝ ꯆꯦꯜꯍꯟꯈ꯭ꯔꯒꯦ ꯑꯣ ꯃꯧ ꯆꯥꯛ ꯂꯣꯏꯔꯦ ꯆꯥꯛ ꯆꯥꯔꯁꯤ ꯂꯥꯛꯑꯣꯅꯦ ꯑꯁ ꯃꯤ ꯋꯥꯈꯜꯒ ꯄꯨꯡꯆꯥꯏ ꯆꯥꯏ ꯍꯣꯏꯗ ꯍꯌꯦꯡꯁꯦ ꯍꯦꯛꯇ ꯑꯩ ꯅꯝꯗꯅ ꯑꯩꯈꯣꯏ ꯏꯆꯟꯁꯦ ꯈꯥꯕꯗ ꯆꯦꯜꯍꯟꯈꯤꯗꯕ ꯌꯥꯗ꯭ꯔꯦ ꯅꯠꯇ꯭ꯔꯕꯗꯤ ꯑꯩ ꯁꯦꯜ ꯊꯧꯔꯛꯇꯅ ꯃꯈꯣꯏ ꯅꯨꯄꯥꯒꯤ ꯈꯨꯠꯇꯅꯦ ꯁꯣꯏꯗꯅ ꯂꯩꯔꯝꯂꯦꯟ ꯆꯠꯄ ꯇꯥꯔꯦ ꯑꯍꯤꯡꯒꯤ ꯃꯇꯝꯅꯤ ꯅꯣꯡꯃꯁꯨ ꯀꯟꯅ ꯆꯨꯔꯤ ꯑꯈꯥꯛ ꯑꯔꯥꯎꯒ ꯂꯣꯏꯅꯅ ꯊꯣꯏꯕꯤ ꯃꯥꯒꯤ ꯈꯣꯝꯂꯦꯟ ꯃꯪꯂꯥꯟꯗ ꯃꯆꯥ ꯁꯅꯥꯕꯨ ꯑꯔꯨꯕ ꯏꯄꯥꯛꯇ ꯏꯔꯥꯛꯅꯔꯝꯃꯤ ꯏꯃꯥ ꯅꯆꯥꯕꯨ ꯑꯝꯇ ꯀꯟꯕꯤꯌꯣ ꯎꯅ ꯎꯅ ꯑꯔꯨꯕ ꯏꯁꯤꯡ ꯑꯗꯨꯗ ꯃꯆꯥꯕꯨ ꯀꯟꯕ ꯉꯝꯗ ꯃꯤꯠꯃꯥꯡꯃꯛꯇꯗ ꯃꯆꯥꯅꯨꯄꯤꯕꯨ ꯏꯔꯥꯛꯅꯗꯨꯅ ꯁꯤꯔꯝꯃꯤ ꯏꯃꯥꯒꯤ ꯁꯅꯥ ꯏꯃꯥꯗꯤ ꯃꯥꯡꯂꯦꯗꯅ ꯂꯦꯝꯂꯩ ꯉꯥ ꯐꯥꯅꯤ ꯆꯠꯄꯗ ꯏꯆꯥꯒꯤ ꯑꯔꯣꯏꯕ ꯑꯣꯏꯔꯦꯀꯣ ꯂꯥꯏꯖꯠ ꯈꯛꯇ ꯏꯔꯥꯛꯅꯗꯨꯅ ꯄꯨꯟꯁꯤ ꯂꯣꯏꯔꯕ ꯑꯣꯏꯔꯦꯀꯣ ꯏꯃꯥꯗꯤ ꯄꯦꯟꯈꯤꯗ꯭ꯔꯦꯗ ꯑꯁꯨꯝꯅ ꯀꯞꯇꯨꯅ ꯂꯩꯔꯤꯉꯩꯗꯨꯗ ꯁꯅꯥ ꯃꯥꯒꯤ ꯊꯋꯥꯏꯗꯨ ꯁꯛꯐꯝ ꯀꯥꯏꯔꯗꯨꯅ ꯂꯥꯏꯖ ꯏꯃꯥꯏ ꯑꯗꯨꯒꯤ ꯃꯊꯛꯇ ꯂꯦꯞꯇꯨꯅ ꯏꯃꯥ ꯉꯃꯝ ꯑꯣꯏꯕꯤꯌꯩꯗꯤ ꯂꯥꯏꯖ ꯏꯔꯣꯜꯅꯨꯡ ꯑꯁꯤꯗ ꯑꯗꯨꯃꯛ ꯂꯩꯔꯒꯗ꯭ꯔꯥ ꯅꯆꯥꯕꯨ ꯀꯜꯂꯔꯣꯏꯗ꯭ꯔꯣ ꯑꯩꯁꯨ 이마기 나한테 레이닝이 이마 아이 똥때 레이번 감로이 이마 나사기 ang wari si nasagi na tao si ima yung magamlibro ma ay suruan mangamdre sana imagi sana kanganiye imana isabo laisa irulungdagi kanganiye kumlakano ima paano siyam na loyi ima naghankro sana mo maidi ipagkag asida adumak laisahurage ima nagsatro ima kumlakan arugupat oirabasu isa nagkamtanang bangamloye kaday ay isa bakri sana imagi sana ima sida laye isa kaida laye ay isa sana makre sana mama na laragpaduda sana masana mama buhawdoi mama masu wakal tarakuna masada cena konsili manglan oireko bema nang aibu thadoktu sakhinuko nang di magi thawai ni sana masa mama do mangna kaino ma tawrame khangli ai kaisu ima thadoktu na chatlui si ima tum tharusi bema ima mangyam lungai ti tum ding jeda isagi kai ba sakpham to ima yeng mangamte as mangbu ai khoi ma sidi Umaku mangni nung siyam kan si tumtharo ba ay tumningi tumikoy ma lauranu ko ay khangi ba mathanggi numit ni nung jutha nattabada nung subagi ra khangte nung sayak na sarami khangba ngamde khai khulgi leisa pa khangsu saksana doigi koirang langlammi thabaga khabaga su sinba loikre numidang wairam usilakli nasidi thaba madu afaba saduna ima khulgi mi khai do lampak ta lehurabani ima su chanaba losinbiro namau jak thong zauragi loire masu phi loisinba ado nasan ga ningthi na leiramuko nasan su saksana basat kani haibani khangdreda nupi goi aidi thadok ningdrabani numidang sida nupi masani na adubu khulgini khanduna ima thingdrabani nang kharek thindok pi roko ima su kuiroi sak changak namba tawrake kaisu taroi deima amuk nganna changadi mina nungai roigi adum loibok yaubiyo sana Horen ima lawa lake ko athing mada natom thalakanu ko ima satle sana masa nangbu ke bahaurodana numita khrani ne nata mayam nangai ramani ba kari musu se toino inama lusilage keke semamani da inama angang musu ki phanek se siwini se lage lusin horo ko dudia khaba thabagi ka da tumina sanglai thaba khangpre khangi hema khangi he as o lusin horabani Nasi puja kroko suhelanu aduga hey ai noi ta so bunanya hat ni soitre pugraduni ekte pugraduni mangal buya pote thaba papal da thomlei thoinuna mata ba hobulai inama sana masabu lo singkrabo haima madi lusin ba loiraga sakrabani nya nang hawu sangakro ngak oire madi thokiba ai hawu ga sangak tene kai hinu mana matom chalide khakni duna horen ai horam da bima
ꯏꯅꯝꯃ ꯑꯗꯨꯗꯤ ꯑꯩ ꯆꯠꯂꯒꯦ ꯃꯥꯗ ꯂꯩꯔꯝꯃꯅꯤ ꯅꯦ ꯍꯦꯛ ꯇꯥꯏꯗ ꯇꯥꯗꯕ ꯖꯥꯠꯂꯥ ꯑꯩꯈꯣꯏ ꯁꯅꯥꯗꯨꯕꯣ ꯊꯕꯥꯃꯥꯗꯤ ꯀꯌꯥ ꯊꯧꯁꯥꯗꯈꯩ ꯏꯁꯤꯡ ꯁꯣꯛꯄ ꯍꯦꯛ ꯆꯠꯈꯤ ꯁꯅꯥ ꯃꯆꯥ ꯂꯣꯏꯁꯤꯟꯕ ꯂꯣꯏꯔꯗꯨꯅ ꯃꯥꯒꯤ ꯀꯥꯗꯒꯤ ꯊꯣꯛꯂꯛꯇꯨꯅ ꯌꯨꯝꯖꯥꯎ ꯑꯗꯨꯒꯤ ꯃꯌꯥꯏ ꯀꯥꯗ ꯂꯦꯞꯄꯤ ꯐꯖꯩ ꯅꯤꯡꯊꯤꯖꯩ ꯉꯁꯤꯗꯤ ꯁꯅꯥ ꯃꯆꯥꯗꯣ ꯁꯅꯥꯒꯨꯝꯅ ꯂꯪꯇ꯭ꯔꯤꯛ ꯍꯦꯛ ꯂꯪꯏ ꯍꯪꯒꯥꯝꯄꯥꯜ ꯃꯆꯨꯒꯤ ꯐꯨꯔꯤꯠꯇꯨꯅꯦ ꯖꯨꯝ ꯖꯨꯝ ꯂꯥꯎꯅ ꯇꯥꯔꯛꯂꯤꯕ ꯃꯁꯥꯏꯗꯨꯒ ꯈꯪꯗꯦ ꯅꯨꯖꯥꯃꯥꯗꯨ ꯀꯔꯤ ꯍꯥꯏꯅꯕꯨ ꯁꯩꯊꯥꯒꯗꯧꯔꯤꯕꯅꯣ ꯅꯤꯡꯊꯤꯖꯔꯦ ꯅꯨꯖꯥꯃꯥꯕꯨ ꯎꯕꯗ ꯄꯥꯝꯗꯕ ꯈꯣꯏꯃꯨ ꯀꯅꯥꯕꯨ ꯂꯩꯒꯗꯧ ꯃꯥꯟꯗꯦ ꯃꯤꯠꯀꯤ ꯃꯤꯠꯌꯦꯡꯐꯝ ꯑꯣꯏꯔꯅꯤ ꯈꯥꯕ ꯃꯥꯅ ꯁꯅꯥꯕꯨ ꯃꯤꯠ ꯀꯨꯞꯇꯈꯩ ꯅꯤꯡꯊꯤꯔꯕꯤ ꯃꯥꯕꯨ ꯌꯦꯡꯗꯨꯅ ꯂꯩꯔꯝꯃꯤ ꯃꯇꯧ ꯀꯔꯝꯅ ꯅꯪꯗꯤ ꯑꯩꯒꯤ ꯏꯃꯨꯡꯗ ꯏꯅꯝꯃ ꯂꯥꯎꯒꯅꯨ ꯅꯤꯡꯊꯤꯕꯤ ꯑꯩꯒꯤ ꯅꯨꯄꯤꯕꯨ ꯁꯦꯟꯅꯕꯗ ꯀꯅꯥꯅ ꯊꯤꯡꯗꯣꯔꯤꯒꯦ ꯂꯥꯎꯒꯅꯨ ꯅꯪꯅ ꯂꯥꯎꯔꯁꯨ ꯀꯅꯥꯝ ꯇꯥꯔꯣꯏ ꯈꯨꯜꯒꯤ ꯋꯥꯔꯤ ꯁꯥꯟꯅꯕ ꯂꯣꯏꯅ ꯊꯣꯛꯈ꯭ꯔꯦ ꯏꯪꯂꯕ ꯆꯤꯛꯂꯕ ꯃꯐꯝꯁꯤꯗ ꯏꯕꯥꯅꯤ ꯈꯛꯅꯤ ꯂꯩꯔꯤꯁꯦ ꯈꯥꯕ ꯃꯥꯅ ꯊꯣꯡꯒꯤ ꯄꯣꯔꯣꯟꯗꯣ ꯂꯣꯟꯁꯤꯜꯂꯤ ꯀꯩꯒꯤ ꯊꯣꯡ ꯂꯣꯜꯂꯤꯅꯣ ꯊꯣꯡꯗꯣ ꯍꯥꯡꯉꯣ ꯑꯗꯨꯒ ꯅꯪ ꯆꯠꯈ꯭ꯔꯣ ꯊꯨꯅ ꯆꯠꯈ꯭ꯔꯣ ꯑꯩꯅ ꯃꯤ ꯇꯥꯗꯕ ꯂꯥꯎꯔꯕꯗꯤ ꯅꯪ ꯀꯌꯥ ꯐꯔꯣ ꯈꯥꯕ ꯃꯥꯅ ꯁꯅꯥꯒꯤ ꯃꯅꯥꯛꯇ ꯆꯪꯁꯤꯜꯂꯛꯏ ꯂꯤꯟꯅ ꯍꯪꯉꯣ ꯌꯣꯠꯂꯝꯗꯥꯏꯒꯤ ꯃꯇꯧꯒꯨꯝꯅ ꯆꯪꯁꯤꯜꯂꯛꯀꯅꯣ ꯅꯪ ꯀꯔꯤꯒꯨꯝꯕ ꯆꯪꯁꯤꯜꯂꯛꯂꯕꯗꯤ ꯅꯪ ꯁꯣꯏꯔꯣꯏ ꯑꯁꯤ ꯍꯥꯏꯔꯝꯂꯒ ꯁꯅꯥ ꯆꯥꯛꯈꯨꯝꯗ ꯆꯦꯟꯁꯤꯟꯈꯤ ꯑꯗꯨꯒ ꯃꯈꯨꯠꯇ ꯍꯩꯖ꯭ꯔꯥꯡ ꯄꯥꯏꯗꯨꯅ ꯍꯦꯛ ꯆꯪꯁꯤꯜꯂꯛꯄꯗ ꯅꯪ ꯊꯥꯡꯁꯤꯅ ꯊꯤꯜꯂꯒ ꯍꯥꯠꯀꯅꯤ ꯌꯦꯡꯉꯨ ꯊꯕ ꯏꯁꯤꯡ ꯁꯣꯛꯂꯨꯕꯗꯣ ꯍꯟꯖꯤꯜꯂꯛꯇꯨꯅ ꯍꯩꯃꯥ ꯊꯣꯡꯒ ꯂꯣꯜꯂꯤꯅꯤ ꯆꯦꯜꯂꯝꯃꯅꯤꯗ ꯈꯥꯕꯗꯨꯕꯨ ꯊꯣꯡꯒꯁꯨ ꯂꯣꯟꯁꯤꯟꯗꯨꯅ ꯊꯝꯕꯤꯔꯝꯃꯤ ꯇꯧꯔꯤꯁꯦ ꯑꯣꯟꯊꯣꯛꯅ ꯐꯈ꯭ꯔꯦꯗ ꯏꯁꯤꯡ ꯅꯨꯡꯒꯤꯗ ꯍꯣꯟꯈꯤꯒꯦꯗꯍꯤ ꯅꯨꯡꯉꯥꯏꯔꯦ ꯏꯆꯟ ꯆꯦꯟꯈ꯭ꯔꯦ ꯑꯁꯤ ꯍꯥꯏꯗꯨꯅ ꯑꯗꯨꯝ ꯊꯕ ꯏꯁꯤꯡ ꯁꯣꯛꯄ ꯆꯠꯈꯤ ꯈꯥꯕ ꯃꯥꯅ ꯁꯅꯥꯒꯤ ꯃꯅꯥꯛꯇ ꯆꯪꯁꯤꯜꯂꯛꯇꯨꯅ ꯊꯥꯡꯗꯨ ꯃꯨꯟꯅꯩ ꯀꯩ ꯍꯩꯖꯥꯡ ꯄꯥꯏꯔꯤꯅꯣ ꯁꯤ ꯃꯈꯥꯗ ꯑꯃ ꯊꯝꯃꯨ ꯁꯤ ꯁꯣꯛꯄ ꯇꯥꯔꯦ ꯇꯅꯧꯔꯕꯤ ꯅꯪꯉꯣꯟꯗ ꯁꯣꯛꯑꯕꯗꯤ ꯑꯩ ꯌꯦꯡꯕ ꯉꯝꯃꯣꯏꯕ ꯁꯤ ꯅꯪ ꯁꯥꯎꯔꯅꯨ ꯂꯥꯎ ꯑꯩꯈꯣꯏꯗ ꯆꯠꯂꯁꯤ ꯁꯥ ꯅꯪꯒꯤ ꯃꯅꯥꯛꯇ ꯂꯩꯒꯗꯕꯩ ꯁꯔꯨꯛ ꯁꯤꯈꯤꯕꯅ ꯍꯦꯟꯅ ꯐꯩ ꯅꯨꯄꯥ ꯑꯣꯏꯔꯦ ꯍꯥꯏꯅ ꯑꯗꯨꯛ ꯎꯁꯤꯠꯇꯕ ꯄꯥꯡꯒꯜ ꯁꯣꯟꯕꯤ ꯅꯨꯄꯤꯅꯤ ꯍꯥꯏꯗꯨꯅ ꯊꯨꯏ ꯑꯩꯅ ꯅꯪꯉꯣꯟꯗ ꯂꯩꯅꯤ ꯍꯥꯏꯗꯨꯗꯤ ꯅꯃꯪꯗ ꯐꯥꯎ ꯈꯜ ꯇꯨꯀꯠꯆꯩ ꯁꯥꯒꯤ ꯋꯥꯈꯜ ꯆꯦꯟꯕ ꯅꯪꯗꯤ ꯅꯨꯄꯤ ꯐꯥꯔꯒ ꯀꯦꯜꯂꯒ ꯂꯧꯅꯤ ꯈꯜꯂꯤꯕ ꯅꯪꯒꯤ ꯅꯀꯣꯛꯇꯣ ꯁꯥꯗꯒꯤꯁꯦ ꯍꯦꯟꯅ ꯇꯝꯊꯤꯕꯅꯦ ꯅꯪꯗꯤ ꯑꯁꯨꯝꯅ ꯍꯩꯖ꯭ꯔꯥꯡꯗꯨ ꯃꯨꯟꯅꯕꯗ ꯁꯅꯥ ꯃꯆꯥ ꯃꯉꯣꯟꯗ ꯑꯣꯏꯅ ꯊꯤꯜꯂꯤ ꯏꯈꯦꯡ ꯃꯌꯥꯝꯒ ꯂꯣꯏꯅꯅ ꯁꯅꯥ ꯂꯩꯃꯥꯏꯗ ꯂꯣꯡꯅ ꯇꯥꯔꯤ ꯑꯗꯨꯒ ꯃꯁꯥꯗꯣ ꯌꯥꯝ ꯋꯥꯅ ꯂꯩ ꯃꯇꯧ ꯑꯗꯨꯗ ꯈꯥꯕ ꯃꯃꯤꯠ ꯑꯗꯨ ꯂꯥꯎꯊꯣꯛꯇꯨꯅ ꯄꯥꯈꯠꯅ ꯀꯩꯅꯣꯗꯣꯏꯁꯤꯗꯤ ꯍꯧꯖꯤꯛ ꯑꯩ ꯀꯩꯗꯧꯅꯤ ꯑꯩ ꯃꯤꯍꯠꯄ ꯅꯠꯇꯦ ꯑꯩꯕꯨ ꯃꯤꯅ ꯃꯤ ꯍꯥꯠꯂꯦ ꯍꯥꯏꯗꯨꯅ ꯗꯟꯗꯤ ꯁꯣꯏꯗꯅ ꯐꯪꯕ ꯇꯥꯔꯦ ꯑꯗꯨꯅ ꯑꯩ ꯍꯧꯖꯤꯛ ꯀꯩꯗꯧꯅꯤ ꯑꯩ ꯌꯨꯝꯁꯤ ꯃꯩ ꯊꯥꯔꯒꯦ ꯌꯨꯝ ꯃꯩ ꯆꯥꯛꯄꯗ ꯁꯤꯔꯦꯅꯤ ꯈꯟꯖꯔꯁꯅꯤ ꯈꯥꯕ ꯃꯥꯅ ꯊꯥꯎ ꯍꯩꯖꯤꯜꯂꯤ ꯑꯗꯨꯒ ꯃꯅꯨꯡꯗꯒꯤ ꯃꯩ ꯊꯥꯕ ꯍꯧꯔꯛꯏ ꯃꯅꯤꯡ ꯐꯥꯎꯅ ꯆꯦꯟꯈꯤ ꯆꯔꯨ ꯅꯨꯡ ꯂꯩꯕꯅꯤꯅ ꯆꯥꯈꯠꯂꯛꯂꯦ ꯌꯨꯝꯗꯣ ꯃꯩꯅ ꯇꯥꯟꯖꯥꯗꯨꯗ ꯃꯤ ꯂꯩꯕꯒꯤ ꯃꯇꯝꯁꯨ ꯅꯠꯇꯦ ꯃꯅꯤꯡ ꯇꯝꯅ ꯆꯥꯛꯂꯦ ꯌꯨꯝꯗꯣ ꯊꯣꯏꯕꯤꯅ ꯃꯌꯨꯝꯗ ꯍꯜꯂꯛꯄꯗ ꯃꯌꯨꯝ ꯃꯩ ꯆꯥꯛꯄꯗ ꯎꯕꯗ ꯄꯥꯈꯠꯅ ꯌꯨꯝ ꯃꯩ ꯆꯥꯛꯑꯦ ꯀꯅꯥ ꯂꯩꯒꯦ ꯑꯩꯒꯤ ꯌꯨꯝ ꯃꯩꯅ ꯆꯥꯛꯑꯦ ꯊꯕꯥꯃꯥꯁꯨ ꯏꯁꯤꯡ ꯁꯣꯛꯄ ꯆꯠꯄꯗ ꯃꯤꯋꯥ ꯉꯥꯡꯅꯔꯒ ꯂꯩꯊꯣꯛꯂꯨꯕꯅꯤ ꯅꯨꯃꯤꯠ ꯇꯥꯔꯦ ꯍꯥꯏꯗꯨꯅ ꯃꯌꯨꯝꯗ ꯍꯟꯖꯤꯜꯂꯛꯄꯅꯤ ꯑꯗ ꯃꯃꯥꯅ ꯇꯧꯔꯝꯕꯗꯨ ꯎꯕꯗ ꯏꯃꯥ ꯀꯩꯅꯣ ꯇꯧꯏꯁꯤꯗꯤ ꯑꯩꯈꯣꯏ ꯌꯨꯝꯗꯤ ꯃꯩꯅ ꯆꯥꯛꯏꯗꯅ ꯑꯁ ꯑꯩꯈꯣꯏꯗꯤ ꯀꯗꯥꯏꯗ ꯂꯩꯗꯣꯔꯤꯕ ꯅꯁꯟꯗꯤ ꯏꯁꯟꯗꯣ ꯈꯨꯟꯖꯥꯁꯤꯡꯗꯣ ꯃꯌꯨꯝꯗ ꯍꯟꯖꯤꯜꯂꯛꯄ ꯃꯇꯝꯅꯤ ꯌꯨꯝ ꯃꯩ ꯆꯥꯛꯄ ꯃꯇꯧ ꯑꯗꯨ ꯎꯕꯗ ꯃꯍꯩ ꯏꯁꯤꯡ ꯁꯣꯛꯅꯗꯨꯅ ꯆꯥꯛꯂꯤꯕ ꯌꯨꯝ ꯑꯗꯨꯒꯤ ꯃꯩꯗꯨ ꯃꯨꯊꯠꯂꯝꯃꯤ ꯐꯅꯗꯤ ꯆꯥꯈ꯭ꯔꯦ ꯌꯨꯝꯗꯣ ꯈꯨꯜꯒꯤ ꯅꯨꯄꯥ ꯈꯔꯅ ꯏꯃꯨꯡ ꯑꯗꯨ ꯆꯪꯕꯗ ꯁꯅꯥꯒꯤ ꯀꯔꯨꯝ ꯇꯧꯕ ꯍꯛꯆꯥꯡꯗꯨ ꯄꯨꯊꯣꯔꯛꯏ ꯃꯗꯨꯕꯨ ꯎꯕꯗ ꯃꯃꯥꯗꯨ ꯈꯪꯗꯨꯅ ꯏꯃꯥꯒꯤ ꯁꯅꯥ ꯀꯔꯤꯅꯣ ꯅꯪꯅ ꯇꯧꯔꯤꯕꯁꯤꯗꯤ ꯏꯃꯥꯗꯤ ꯃꯥꯡꯂꯦꯗꯅ ꯀꯔꯤꯅꯣ ꯇꯧꯔꯤꯕ ꯃꯇꯧ ꯑꯁꯤꯕꯣ ꯁꯅꯥ ꯁꯤ ꯅꯃꯤꯠꯇꯨ ꯄꯥꯡꯉꯣ ꯃꯤꯠ ꯄꯥꯡꯉꯣ ꯏꯃꯥ ꯅꯪꯕꯨ ꯎꯅꯤꯡꯕꯅ ꯅꯆꯥꯅ ꯀꯥꯏꯔꯝꯕꯅꯦ ꯅꯆꯥ ꯌꯥꯝ ꯋꯥꯔꯦ ꯃꯃꯥ ꯃꯥꯇꯕꯨ ꯉꯥꯏꯔꯝꯂꯤꯕ꯭ꯔꯥ ꯈꯪꯗꯦ ꯋꯥꯔꯁꯨ ꯋꯥꯅ ꯑꯁꯤ ꯍꯥꯏꯔꯝꯗꯨꯅ ꯁꯅꯥ ꯃꯆꯥꯗꯣ ꯐꯗ꯭ꯔꯥꯛ ꯇꯥꯈꯤ ꯊꯋꯥꯏꯒ ꯍꯛꯆꯥꯡꯒ ꯈꯥꯏꯅꯈ꯭ꯔꯦ ꯊꯕ ꯃꯥꯗꯤ ꯄꯥꯈꯠꯅ ꯇꯨꯃꯤꯟꯅ ꯂꯩꯁꯤꯜꯂꯤ ꯑꯁꯦꯡꯕ ꯍꯥꯏꯗꯣꯛꯑꯗꯤ ꯃꯥꯁꯨ ꯌꯥꯎꯔꯅꯤ ꯈꯟꯗꯨꯅ ꯃꯃꯥꯅ ꯃꯆꯥꯗꯣ ꯃꯊꯥꯗ ꯀꯣꯟꯁꯤꯟꯗꯨꯅ ꯏꯃꯥꯒꯤ ꯕꯦꯃꯥ ꯀꯔꯤꯅꯣ ꯏꯃꯥꯅ ꯉꯁꯤ ꯎꯔꯤꯕ ꯃꯇꯧ ꯑꯁꯤꯕꯣ ꯌꯥꯔꯣꯏ 이마 타독두는 삿바야로예 이마디 이사기 농시르바 삿담 우드라 레이방암노이 세 밑방어
nabung at ilaglaga, imana kari kumdawrino, nang ako'y matadog to na jalibang karigino, imagi pema, imamong kariyoyohay ko no. Nangbo, haraw liyaw mo nangde, adugang karino tawri masimo. Tay bang mapu, ay isa mo, mama ay ipamdagi, seto na pubi ka no. Ay isa, mama ay itadat mo. Ima, si, kaplano si. Ima na isa mo yung siya, yaroy. Nang ako'y matadog to na sat pa yaroy se, mitpago, imala se, sana. Nang ima na kauri ba si kumlaroy ro, ha, ima na ngang matatra pa ro. Yengliba khunjasingdo loina mamitagi mapi tanare yengma ngamdri thoibi kappa yamanbagi masada waraduna dongna haidarakpada saraba nong amada makongdu yeiki ikheng kaya sintharaki matawdu ubada thaba pakhatna ima se kainom tawre ima gi makoktagi angang ba i kaya masinthare sanama gi haksangda thangna kanagumba mad thilambani khangi adubu madu kananano khangdri thaba masu wahadu lotki thoibina wakhal lakpada angaubi amagum leiri taibong wakhal ningthina takidri mabung ani yumda halaktuna yummaduda masal leikidabani haiduna atopa lam leiduna yum sarami hana yumduga naknana thoibigi mamiktagi mapi tarakpaduda wangthoibana samaiba imasi kainam tawri mamagi mapidu taithoktuna ba karigi kaplibano si nasa layima wakhal tar wangthoi mamagi masada nombi aduga ising thabi karisu tawroise pakat makokta yikibagi I khasik thokra male ima ki buko wak thoi ba ima nasa lay nangit asauti kaida laikre ima nawa khalak labra ima I khanglabra isinangina chani ma kanani isabu ai hi isana te hai bano ma ai hi isani nangdi ai hi ba wakhalai ima wakhalai ibe madi halak laroi ko ima nang isan mo ningsing kaplagan ba si isan do madi laram leda nungai laikrabani imagi dabang nasai lari basi ay di nungsidrabo ima nang nachai na imagi kaya wase ima nang kangdabra karasu kautok patamlo ima si ima nang mo isan do halak laroi ni ima madi ay ko'y matadog to na satkre ko ima maning singda na buhot na rake wang to'y ba imagi tamoy si kang magamdren karigi nagsiroy dage ima na isa mo nugsi isa humag chapa na nugsi isa tuwang binakara angang ko'y kan bagin mamagi mapamda masabo kena na nugsi batawte chapa na nugsi matam krahukri kaba mana thaba mangonda girigiri tai sil singo haidana kabana thaba hoida toina laklami numtilni wangthoi maso mamabu kaithil da puduna mamagi phiro leiba satlami idema khaba auzikti nang panglak laka ima wakhal tare ai nangi sil to soidana nang tadhalaknaga singi yare ai dingasi pidab mi rupti phasati si imungda sango aduga nina tan hainarasi ai sel areba khara pirage awatpaduna mo kona hapagi asumna khabani imung leiringaida mapaldagi asobado mayum dhalaklammi nupi wangthoiba ai lai tholo mai putorong as nungsa su sa heoiba thaba mapureibana korokpa tabaduda pakhatna tare thore thabagi mapureibadu lamda chatnubagi maina oktok pirami imadi kaida laikre mabu khara phajibro ha ima do khara phare wakhal khara tare wangthoibana imagi phiroi khara leinedana kaithal sakhibani karinu nangna damba khalibudi kaidore ha kaidobo yauke nati ayuda bu koiredana nasi tha thajadano basida pakhatlira ha pakhateda kaisu taude ising gida pudorose nungsaga sabasida sigi nungsasi mi sini ko thabana ising lawba satki khabani imungdagi thoklai khaba nangdi matau karamna imungsida madusu natai bunoi ka thaba asaubaga khabaga wari sanaramadu ubada putorakliba isingdu limaida pop thadai nupa khabase tumileyna
ꯑꯩꯅ ꯅꯪ ꯅꯁꯥꯗꯣ ꯉꯁꯤꯗꯤ ꯏꯄꯥ ꯄꯥꯈꯠꯂꯦ ꯈꯜꯂꯤꯁꯤꯗꯤ ꯁꯤꯒꯤ ꯑꯣꯏꯔꯦꯀꯣ ꯅꯪ ꯁꯤꯃꯧꯅꯤꯀꯣ ꯑꯗꯨꯝꯅ ꯈꯟꯕꯤꯅꯣ ꯈꯥꯕꯅ ꯁꯦꯜ ꯊꯧꯕ ꯂꯥꯛꯄꯅꯤ ꯃꯣꯏꯇ ꯀꯔꯤ ꯁꯦꯜ ꯊꯧꯕ ꯂꯥꯛꯄꯕꯨ ꯀꯔꯤꯒꯤ ꯏꯃꯨꯡꯗ ꯂꯩꯔꯝꯃꯤ ꯍꯥ ꯀꯔꯤꯒꯤ ꯅꯪꯗꯤ ꯃꯤꯉꯣꯟꯗꯒꯤ ꯁꯦꯜ ꯄꯨꯔꯤꯕ ꯈꯥꯕ ꯅꯪ ꯆꯠꯈꯤꯕ ꯌꯥꯔꯦ ꯑꯗꯨꯛ ꯇꯨꯀꯠꯆꯕ ꯀꯅꯥ ꯂꯩꯇ꯭ꯔꯤꯉꯩꯗ ꯅꯨꯄꯥꯕꯨ ꯏꯃꯨꯡꯗ ꯄꯨꯁꯤꯟꯗꯨꯅ ꯑꯩꯁꯦ ꯅꯪꯅ ꯑꯄꯪ ꯃꯤ ꯑꯣꯏꯅ ꯎꯔꯕ꯭ꯔꯥ ꯋꯥꯡꯊꯣꯏꯕꯒ ꯃꯃꯥꯒꯁꯨ ꯍꯜꯂꯛꯏ ꯃꯤꯌꯥꯝꯁꯤꯡꯗꯨꯁꯨ ꯂꯥꯎꯅꯕ ꯇꯥꯕꯗ ꯃꯤ ꯈꯔ ꯆꯪꯂꯛꯏ ꯇꯥꯆꯧ ꯍꯜꯂꯛꯑꯝꯃꯤꯗꯅ ꯀꯩꯅꯣ ꯇꯧꯔꯝꯃꯤꯁꯤꯕꯨ ꯏꯃꯨꯡ ꯆꯪꯗ ꯀꯩ ꯋꯥꯡꯊꯣꯏꯕ ꯉꯁꯤ ꯅꯌꯥꯝꯕ ꯌꯥꯝ ꯄꯦꯟꯗꯦ ꯊꯕ ꯃꯄꯨꯔꯣꯏꯕꯒꯤ ꯃꯈꯣꯡ ꯄꯥꯏꯗꯨꯅ ꯃꯣꯏꯇꯥꯗ ꯑꯩ ꯂꯥꯛꯑꯦ ꯑꯩꯅ ꯏꯆꯜ ꯁꯅꯥꯕꯨ ꯈꯥꯕꯗ ꯊꯥꯖꯒꯅꯤ ꯍꯥꯏꯗꯨꯅ ꯁꯦꯜ ꯈꯔ ꯂꯧꯊꯣꯛꯂꯨꯔꯦ ꯍꯧꯖꯤꯛꯇꯤ ꯏꯆꯜꯗꯣ ꯂꯩꯇ꯭ꯔꯕꯅꯤꯅ ꯁꯦꯜ ꯄꯤꯌꯣ ꯍꯥꯏꯔꯤꯅꯤ ꯑꯩ ꯀꯩꯁꯨ ꯑꯍꯦꯟꯕ ꯊꯕꯛ ꯇꯧꯗꯤꯌꯦ ꯑꯩꯕꯨ ꯊꯥꯖꯕꯤꯌꯨ ꯅꯪꯕꯨ ꯊꯥꯖꯧ ꯍꯥꯏꯕ ꯀꯔꯤ ꯑꯩꯒꯤ ꯏꯆꯜꯕꯨ ꯅꯪꯅ ꯑꯁꯨꯛ ꯐꯠꯇꯕ ꯅꯨꯄꯥꯁꯤꯗ ꯌꯣꯟꯊꯣꯛꯄ ꯅꯪꯕꯨ ꯅꯨꯄꯤꯔ ꯍꯥ ꯑꯁꯤꯒꯨꯝꯕꯁꯤ ꯎꯒꯗꯕꯒꯤ ꯁꯔꯨꯛ ꯑꯣꯏꯔꯕꯗꯤ ꯑꯩ ꯌꯨꯝꯗ ꯍꯜꯂꯛꯑꯝꯗꯕꯅ ꯍꯦꯟꯅ ꯐꯩ ꯋꯥꯡꯊꯣꯏꯕ ꯒꯤꯠ ꯍꯦꯛꯇ ꯅꯝꯗꯨꯅ ꯑꯗꯨꯗꯤ ꯈꯥꯕ ꯅꯪꯅ ꯅꯠꯇꯅ ꯑꯩꯒꯤ ꯏꯆꯜ ꯍꯥꯠꯂꯤꯕꯁꯦ ꯀꯅꯥꯁꯨ ꯂꯩꯔꯔꯣꯏ ꯍꯦꯔꯥ ꯑꯩꯉꯣꯟꯗ ꯍꯦꯛꯇ ꯒꯤꯠ ꯅꯝꯕꯗꯤ ꯌꯥꯔꯣꯏꯗ ꯑꯩ ꯅꯠꯇꯦꯀꯣ ꯅꯪꯒꯤ ꯅꯆꯟꯅ ꯁꯤꯕꯝ ꯅꯥꯕꯝ ꯈꯪꯗꯅ ꯁꯤꯔꯒ ꯑꯩꯉꯣꯟꯗ ꯇꯥꯏꯁꯤꯟꯅꯕꯗꯤ ꯌꯥꯔꯣꯏꯗ ꯑꯩ ꯆꯠꯈꯤꯁꯦ ꯑꯆꯧꯕꯅ ꯅꯪꯒꯤ ꯅꯇꯩꯃ ꯍꯨ ꯄꯨꯕꯤꯁꯤꯗ ꯃꯥꯗꯤ ꯑꯐꯕꯤ ꯁꯥꯕ ꯈꯛꯇꯅꯤ ꯊꯕ ꯋꯥꯔꯤ ꯄꯨꯝꯕ ꯂꯩꯊꯣꯔꯛꯏ ꯃꯄꯨꯔꯣꯏꯕ ꯃꯥꯕꯨ ꯀꯤꯕꯅ ꯑꯩ ꯂꯥꯟꯈ꯭ꯔꯦ ꯃꯣꯏꯇꯥꯗ ꯑꯩꯕꯨ ꯑꯃꯨꯛꯇ ꯉꯥꯛꯄꯤꯌꯨ ꯈꯥꯕ ꯃꯥꯕꯨ ꯐꯨꯔꯝꯃꯤ ꯍꯥꯏꯗꯣꯔꯛꯂꯦ ꯈꯥꯕ ꯃꯥꯁꯨ ꯑꯆꯧꯕ ꯃꯥꯒꯤ ꯅꯨꯄꯤꯗ ꯃꯇꯤꯟ ꯁꯤꯠꯇꯨꯅ ꯊꯨꯏ ꯇꯨꯀꯠꯆꯩ ꯅꯪ ꯌꯨꯝꯁꯤ ꯂꯩꯕ ꯌꯥꯔꯣꯏ ꯆꯠꯈ꯭ꯔꯣ ꯆꯠꯂꯣ ꯈꯥꯕꯨ ꯄꯦꯟꯅ ꯐꯨꯗꯨꯅ ꯑꯆꯧꯕꯅ ꯁꯥ ꯅꯪꯗꯤ ꯍꯥꯠꯇꯣꯛꯈꯤꯕꯅ ꯐꯕꯅꯤ ꯑꯗꯨꯕꯨ ꯑꯩꯈꯣꯏꯗꯤ ꯅꯪꯗꯧꯅ ꯐꯠꯇꯕ ꯁꯥꯒꯤ ꯀꯣꯛꯇꯨ ꯄꯥꯟꯗꯦ ꯅꯪꯅ ꯁꯦꯜ ꯄꯤꯗꯨꯅ ꯑꯩꯒꯤ ꯅꯨꯄꯤꯕు ꯂꯩꯗꯨꯅ ꯁꯤꯖꯤꯟꯅꯕ ꯅꯠꯇ꯭ꯔꯣ ꯑꯄꯪꯕ ꯈꯟꯊꯕ ꯉꯝꯗꯕ ꯑꯩꯒꯤ ꯅꯨꯄꯤꯅ ꯅꯪꯒꯤ ꯂꯥꯡꯅ ꯊꯣꯛꯈꯤꯕꯅꯤ ꯀꯨꯏꯔꯕꯅꯤ ꯑꯩꯈꯣꯏꯁꯨ ꯐꯥꯒꯦ ꯍꯥꯏꯅ ꯉꯥꯏꯔꯛꯂꯤꯕ ꯃꯧ ꯃꯥꯒꯤ ꯃꯅꯥꯛꯇ ꯄꯥꯈꯪ ꯃꯥꯅ ꯆꯪꯉꯛꯏꯁꯦ ꯀꯩꯒꯤꯅꯣ ꯍꯥꯏꯗꯅ ꯃꯌꯥꯝꯅ ꯇꯧꯅꯤꯡꯕꯗꯣ ꯇꯧꯔꯣ ꯅꯨꯄꯤ ꯅꯪ ꯉꯁꯤꯗꯒꯤ ꯌꯨꯝꯁꯦ ꯊꯥꯗꯣꯛꯇꯨꯅ ꯆꯠꯈ꯭ꯔꯣ ꯅꯪ ꯑꯩꯒꯤ ꯅꯥꯛꯇ ꯂꯩꯔꯅꯨ ꯅꯪꯕꯨ ꯑꯩꯒꯤ ꯅꯨꯄꯤ ꯑꯣꯏꯅ ꯐꯪꯖꯕꯁꯦ ꯑꯩ ꯏꯀꯥꯏ ꯐꯤꯔꯨꯛ ꯈꯨꯝꯃꯤ ꯆꯠꯈ꯭ꯔꯣ ꯆꯠꯂꯣ ꯅꯨꯄꯥ ꯑꯗꯨꯝꯅ ꯍꯥꯏꯒꯅꯨ ꯌꯨꯝꯁꯤꯗꯒꯤ ꯑꯩꯕꯨ ꯆꯠꯂꯣ ꯍꯥꯏꯕꯤꯒꯅꯨ ꯑꯩ ꯌꯨꯝꯁꯤ ꯂꯩꯇ꯭ꯔꯕꯗꯤ ꯀꯗꯥꯏꯗ ꯂꯩꯗꯣꯏꯅꯣ ꯈꯥꯕꯒꯤ ꯃꯇꯨꯡ ꯏꯟꯈ꯭ꯔꯣ ꯀꯞꯁꯤꯟꯅꯔꯛꯀꯅꯨ ꯅꯪꯒꯤ ꯇꯥꯠꯇ ꯑꯩꯅ ꯄꯪꯊꯒꯅꯤ ꯈꯜꯂꯨꯅꯨ ꯑꯗꯨꯝꯅꯃꯛ ꯍꯦꯛ ꯍꯥꯏꯕꯀꯣ ꯅꯪꯃꯛꯅ ꯑꯩꯕꯨ ꯊꯥꯖꯗꯕ ꯃꯤꯌꯥꯝ ꯆꯪꯗꯨꯅ ꯊꯕꯥꯕꯨ ꯈꯥꯕꯒꯤ ꯃꯇꯨꯡ ꯏꯟꯅꯍꯟꯈꯤ ꯃꯁꯥꯒꯤ ꯃꯔꯥꯜ ꯃꯇꯨꯡ ꯏꯟꯅ ꯊꯕꯥ ꯀꯞꯇꯨꯅ ꯆꯠꯈꯤ ꯈꯥꯕ ꯃꯥꯁꯨ ꯃꯤꯌꯥꯝꯕꯨ ꯀꯤꯕꯅ ꯊꯕꯥꯕꯨ ꯄꯨꯗꯨꯅ ꯆꯠꯈꯤ ꯁꯤꯔꯨꯝ ꯅꯥꯔꯨꯝ ꯇꯧꯗꯨꯅ ꯃꯇꯝ ꯈꯔ ꯂꯩꯔꯒ ꯋꯥꯡꯊꯣꯏꯕꯅ ꯆꯤꯡꯂꯦꯝꯕꯤꯕꯨ ꯃꯌꯨꯝꯗ ꯄꯨꯔꯛꯇꯨꯅ ꯂꯨꯍꯣꯡꯂꯝꯃꯤ ꯆꯤꯡꯂꯦꯝꯕꯤ ꯃꯥꯅ ꯃꯅꯤꯕꯨ ꯆꯦꯛꯁꯤꯟꯅ ꯁꯦꯟꯅꯕꯗꯒꯤ ꯅꯤꯡꯊꯤꯅ ꯋꯥꯈꯜ ꯇꯥꯔꯛꯂꯤ ꯏꯃꯥꯁꯦ ꯉꯁꯤꯗꯒꯤ ꯑꯉꯥꯎꯕꯤ ꯑꯣꯏꯗ꯭ꯔꯤ ꯏꯃꯥ ꯑꯉꯥꯎꯕꯤ ꯑꯣꯏꯔꯁꯨ ꯆꯞ ꯃꯥꯟꯅꯩꯗ ꯑꯩꯒꯤ ꯏꯐꯝꯗꯗꯤ ꯏꯃꯥꯕꯨ ꯅꯨꯡꯁꯤꯕ ꯂꯩꯇꯤꯌꯦ ꯁꯤꯗꯒꯤꯗꯤ ꯑꯋꯥꯕ ꯋꯥꯈꯜ ꯈꯜꯂꯅꯨꯀꯣ ꯑꯆꯧꯕꯅ ꯍꯧꯖꯤꯛꯇꯤ ꯏꯃꯥꯁꯦ ꯌꯥꯝ ꯐꯖꯊꯣꯛꯏ ꯈꯜꯂꯔꯣꯏꯗ ꯃꯤꯑꯣꯏꯕ ꯍꯥꯏꯁꯤꯗꯤ ꯑꯁꯤꯕ ꯃꯆꯥ ꯉꯥꯛꯇꯅꯤ ꯑꯍꯜ ꯂꯀꯣꯟꯒꯤ ꯋꯥꯅꯤ ꯂꯥꯛꯑꯣ ꯏꯃꯥ ꯀꯣꯟꯒꯦ ꯑꯆꯧꯕ ꯋꯥꯡꯊꯣꯏꯕ ꯑꯆꯧꯕꯅ ꯀꯩꯒꯤ ꯀꯞꯄꯤꯅꯣ ꯏꯃꯥ ꯅꯆꯟꯗꯨ ꯈꯛ ꯌꯥꯎꯔꯝꯃꯒ ꯅꯆꯤꯟ ꯅꯅꯥꯎ ꯄꯨꯟꯅ ꯂꯩꯃꯤꯟꯅꯔꯝꯂꯕꯗꯤ ꯀꯌꯥꯝ ꯅꯨꯡꯉꯥꯏꯅꯤ ꯑꯆꯧꯕꯅ ꯏꯃꯥꯕꯨ ꯑꯋꯥꯕ ꯋꯥꯈꯜ ꯈꯜꯂꯣꯏꯗꯥꯏꯅꯦ ꯁꯤ ꯏꯃꯥꯅ ꯅꯨꯡꯉꯥꯏꯅ ꯂꯩꯔꯒ ꯑꯩꯈꯣꯏ ꯁꯅꯥ ꯃꯆꯥꯗꯣ ꯂꯩꯔꯝꯂꯦꯟꯗ ꯅꯣꯛꯑꯝꯗꯣꯏꯅꯤ ꯁꯤ ꯏꯃꯥ ꯅꯣꯛꯑꯣꯕ ꯅꯃꯧ ꯑꯇꯣꯝꯕꯤ ꯆꯤꯡꯂꯦꯝꯕꯤꯁꯦ ꯅꯆꯥ ꯑꯇꯣꯝꯕꯤ ꯁꯅꯥ ꯃꯆꯥꯅꯦ ꯈꯜꯂꯨ ꯀꯣ ꯏꯃꯥ ꯏꯃꯥ ꯅꯣꯛꯀꯦ ꯂꯥꯛꯑꯣ ꯏꯃꯥꯅꯅꯦ ꯏꯃꯧꯕꯨ ꯀꯣꯟꯒꯦ ꯋꯥꯡꯊꯣꯏꯕꯅ ꯃꯤꯌꯥꯝꯅ ꯅꯃꯥꯁꯦ ꯑꯉꯥꯎꯕꯤꯅꯦ ꯍꯥꯏꯕꯗꯣ ꯍꯥꯏꯔꯣꯏꯀꯣ ꯁꯅꯥ ꯃꯆꯥ ꯃꯥꯒꯤ ꯊꯋꯥꯏꯅ ꯑꯇꯤꯌꯥꯗꯒꯤ ꯅꯣꯛꯐꯦꯠ ꯇꯧꯅ ꯌꯦꯡꯖꯔꯤ ꯏꯃꯥ ꯇꯥꯆꯧ ꯇꯌꯥꯏ ꯅꯨꯡꯉꯥꯏꯅ ꯂꯩꯌꯨꯀꯣ ꯑꯩꯗꯤ ꯅꯣꯏꯒꯤ ꯅꯔꯛꯇ ꯇꯤꯟꯕ ꯐꯪꯗ꯭ꯔꯤ ꯅꯣꯏꯅ ꯅꯨꯡꯉꯥꯏꯅ ꯂꯩꯕꯗꯨ ꯌꯦꯡꯂꯒ ꯄꯦꯟꯖꯔꯒꯦ ꯑꯁꯨꯝꯅ ꯍꯔꯥꯎꯅ ꯂꯩꯈꯤ ꯑꯗꯨꯕꯨ ꯊꯕꯥ ꯃꯥꯗꯤ ꯄꯣꯠꯂꯣꯏꯗ ꯅꯨꯡꯉꯥꯏꯐꯝ ꯈꯪꯗ ꯃꯄꯨꯔꯣꯏꯕꯒꯤ ꯆꯥꯛꯁꯨ ꯆꯥꯗ ꯃꯄꯥꯝꯒꯤ ꯆꯥꯛꯁꯨ ꯆꯥꯗ ꯆꯥꯛꯅꯤꯕꯤ ꯑꯣꯏꯅ ꯂꯦꯟꯈꯤ ꯄꯨꯟꯁꯤꯗꯨ ꯈꯥꯕꯅ ꯃꯥꯕꯨ ꯂꯧꯁꯤꯟꯕꯤꯗꯤ ꯈꯥꯕ ꯃꯥꯁꯨ ꯃꯊꯣꯡ ꯃꯔꯝ ꯈꯪꯗ ꯅꯥꯗꯨꯅ ꯁꯤꯈꯤ ꯁꯦꯜꯗ ꯉꯥꯎꯕ ꯃꯥꯗꯤ ꯂꯝꯖꯥꯎ ꯁꯣꯔꯣꯛꯇ ꯇꯥꯗꯨꯅ ꯆꯥꯛꯅꯤꯕꯤ ꯑꯃ ꯑꯣꯏꯅ ꯂꯩꯈꯤ